ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯖꯝꯅ ꯏꯀꯣꯛꯅꯣꯅ ꯈꯨꯔꯨꯝꯖꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯌꯥꯏ ꯇꯝꯕꯒꯤ ꯆꯅꯤꯒ ꯃꯔꯤ ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯑꯃꯨꯛ ꯇꯥꯃꯤꯟꯅꯔꯁꯤ ꯅꯣꯡꯁꯥꯕ ꯆꯤꯡꯂꯥꯏ ꯊꯛꯇ ꯇꯣꯡꯂꯤꯕ ꯇꯣꯂꯦꯟ ꯑꯗꯣ ꯃꯁꯥꯗꯨ ꯍꯨꯃꯥꯡ ꯑꯅꯞꯄꯤ ꯀꯥꯡꯂꯤ ꯃꯍꯥꯛꯅ ꯍꯧꯖꯤꯛ ꯇꯧꯒꯦ ꯈꯜꯂꯤꯕ ꯄꯥꯝꯕꯩ ꯑꯁꯤ ꯌꯥꯔꯛꯀꯗꯕꯒꯤ ꯃꯑꯣꯡ ꯃꯥꯟꯗ꯭ꯔꯤ ꯇꯣꯂꯦꯟ ꯑꯗꯣ ꯁꯣꯔ ꯆꯥꯎꯅ ꯆꯥꯎꯅ ꯍꯣꯜꯂꯤ ꯃꯆꯤꯜꯗꯁꯨ ꯀꯔꯤꯒꯨꯝꯕ ꯂꯥꯏꯁꯣꯟ ꯇꯤꯁꯣꯟ ꯑꯀꯟꯕ ꯀꯌꯥꯁꯨ ꯁꯣꯜꯂꯤ ꯊꯪꯅꯕ ꯃꯤꯀꯨꯞꯇ ꯅꯣꯡꯁꯥꯕ ꯆꯤꯡꯂꯥꯏꯗꯨ ꯃꯁꯥ ꯁꯨꯝ ꯆꯤꯡꯁꯤꯜꯂꯛꯄꯗꯒꯤ ꯈꯥꯡꯕ ꯂꯥꯛꯄ ꯉꯝꯗ꯭ꯔꯕ ꯃꯥꯜꯂꯤ ꯃꯈꯣꯡ ꯑꯅꯤꯃꯛꯇꯣ ꯍꯪꯉꯣꯏ ꯑꯗꯨꯒꯤ ꯆꯥꯎꯔꯕ ꯁꯥꯡꯂꯕ ꯃꯔꯤ ꯑꯗꯨꯅ ꯆꯞꯁꯤꯜꯂꯒ ꯐꯥꯔꯒ ꯊꯝꯈ꯭ꯔꯦ ꯃꯌꯥꯗꯨꯗꯒꯤ ꯂꯪꯇ꯭ꯔꯤꯛ ꯂꯪꯂꯕ ꯃꯩꯕꯨꯜ ꯀꯌꯥ ꯑꯃ ꯃꯥꯂꯦꯝ ꯑꯇꯤꯌꯥꯗꯨ ꯁꯤꯟꯕ ꯊꯨꯡꯅ ꯀꯥꯝꯂꯛꯂꯝꯃꯤ ꯅꯣꯡꯁꯥꯕ ꯆꯤꯡꯂꯥꯏ ꯑꯗꯣ ꯃꯃꯩ ꯊꯪꯗꯗꯤ ꯃꯍꯥꯛꯀꯤ ꯎꯄꯥꯏ ꯂꯩꯔꯛꯇꯗꯨꯅ ꯍꯪꯉꯣꯏ ꯑꯗꯨꯒꯤ ꯃꯌꯥ ꯃꯅꯨꯡꯗ ꯑꯁꯨꯃꯛ ꯇꯞꯅ ꯇꯞꯅ ꯆꯤꯡꯁꯤꯜꯂꯛꯂꯝꯃꯤ ꯇꯣꯂꯦꯟꯅ ꯉꯁꯥꯏꯗꯒꯤ ꯂꯥꯏꯁꯣꯟ ꯁꯣꯜꯂꯒ ꯍꯣꯠꯅꯔꯤꯕꯗꯣ ꯃꯄꯨꯡ ꯐꯥꯕ ꯅꯪꯍꯧꯗ꯭ꯔꯤ ꯅꯣꯡꯁꯥꯕ ꯆꯤꯡꯂꯥꯏ ꯑꯗꯨ ꯂꯥꯛꯇꯨꯅ ꯈꯨꯟꯈꯥ ꯄꯥꯠ ꯑꯗꯨꯒꯤ ꯃꯌꯥꯏꯗ ꯃꯌꯥ ꯑꯗꯨ ꯀꯕꯥꯛ ꯍꯟꯅ ꯇꯥꯎꯔꯒ ꯂꯩꯔꯤꯕ ꯍꯪꯉꯣꯏ ꯑꯆꯧꯕꯗꯨꯒꯤ ꯃꯌꯥ ꯃꯅꯨꯡ ꯑꯗꯨꯗ ꯆꯤꯡꯁꯤꯟꯈꯤꯔꯝꯃꯤ ꯇꯣꯂꯦꯟ ꯃꯁꯥꯇꯕꯨ ꯍꯤꯡꯍꯧꯔꯕꯗꯤ ꯈꯟ ꯅꯣꯡꯁꯥꯕ ꯆꯤꯡꯂꯥꯏ ꯃꯁꯥꯗꯨꯗꯒꯤ ꯐꯜ ꯂꯥꯎꯅ ꯆꯣꯡꯊꯈ꯭ꯔꯦ ꯃꯅꯝ ꯑꯗꯨꯗꯒꯤ ꯏꯁꯤꯡꯒꯤ ꯅꯥꯀꯜ ꯑꯃꯗ ꯆꯕꯨꯛ ꯂꯥꯎꯅ ꯇꯥꯁꯤꯜꯂꯤ ꯃꯤꯀꯨꯞ ꯑꯁꯤꯃꯛꯇꯗ ꯃꯇꯤꯛ ꯃꯌꯥꯏ ꯂꯩꯔꯕ ꯅꯣꯡꯁꯥꯕ ꯆꯤꯡꯂꯥꯏ ꯈꯣꯌꯨꯝꯂꯥꯏꯒꯤ ꯈꯨꯅꯦ ꯁꯥꯗꯣ ꯆꯥꯎꯔꯕ ꯁꯪꯇ꯭ꯔꯤꯛ ꯁꯪꯂꯕ ꯍꯪꯉꯣꯏ ꯑꯗꯨꯒꯤ ꯃꯌꯥ ꯃꯅꯨꯡ ꯑꯗꯨꯗ ꯆꯤꯡꯁꯤꯟꯈꯤꯔꯝꯃꯤ ꯃꯔꯤ ꯑꯗꯨꯅ ꯐꯥꯖꯤꯜꯂꯒ ꯊꯝꯈ꯭ꯔꯦ ꯆꯤꯡꯂꯥꯏ ꯑꯗꯨꯒꯤ ꯍꯦꯛ ꯆꯤꯡꯁꯤꯟꯈꯤꯕ ꯃꯤꯀꯨꯞ ꯑꯗꯨꯗ ꯍꯪꯉꯣꯏ ꯑꯗꯨ ꯂꯨꯔꯕ ꯄꯥꯠ ꯑꯗꯨꯒꯤ ꯏꯔꯣꯜ ꯅꯨꯡ ꯑꯗꯨꯗ ꯆꯕꯨꯛ ꯂꯥꯎꯅ ꯑꯗꯨꯃꯛ ꯂꯨꯞꯊꯈ꯭ꯔꯦ ꯉꯁꯥꯏ ꯃꯈꯩ ꯑꯣ ꯈꯣꯡꯅ ꯂꯥꯎꯔꯝꯕ ꯈꯣꯡꯂꯝꯕ ꯀꯌꯥ ꯑꯗꯨ ꯆꯞ ꯂꯦꯞꯈꯤꯔꯝꯃꯤ ꯈꯨꯟꯖꯥ ꯃꯤꯌꯥꯝꯗꯨꯁꯨ ꯃꯍꯩ ꯃꯍꯩ ꯑꯃꯒ ꯄꯥꯈꯠꯅꯩ ꯀꯔꯤ ꯃꯇꯧꯅꯣ ꯈꯟꯗꯨꯅ ꯂꯩꯅꯔꯤ ꯇꯣꯂꯦꯟꯒꯤ ꯃꯁꯥꯗꯣ ꯍꯥ ꯀꯥ ꯂꯥꯎꯔꯤ ꯄꯥꯠ ꯑꯗꯨꯒꯤ ꯄꯥꯠꯄꯥꯟ ꯃꯌꯥ ꯏꯁꯤꯡ ꯃꯔꯛ ꯑꯗꯨꯗ ꯃꯁꯥꯗꯣ ꯇꯥꯁꯤꯜꯂꯒ ꯂꯩꯕꯗꯣ ꯃꯤꯀꯨꯞ ꯑꯁꯤꯃꯛꯇꯗ ꯇꯣꯂꯦꯟꯒꯤ ꯃꯄꯥ ꯇꯨꯃꯨꯡ ꯑꯗꯨꯁꯨ ꯑꯀꯤ ꯄꯥꯈꯠꯄꯒ ꯂꯣꯏꯅꯗꯨꯅ ꯃꯆꯥꯅꯤꯄꯥꯗꯨ ꯁꯤꯔꯝꯕ ꯇꯥꯔꯦ ꯈꯟ ꯃꯍꯥꯛ ꯑꯗꯨ ꯍꯥꯊꯨ ꯍꯥꯊꯨ ꯃꯈꯨꯠꯇ ꯃꯩꯔꯥ ꯄꯥꯏꯔꯒ ꯆꯦꯟꯁꯤꯜꯂꯛꯂꯝꯃꯤ ꯄꯥꯠ ꯑꯗꯨꯒꯤ ꯃꯄꯥꯜ ꯑꯗꯨꯗ ꯂꯦꯞꯄꯤ ꯃꯈꯨꯠ ꯑꯅꯤ ꯑꯗꯨ ꯀꯣꯟꯁꯤꯜꯂꯒ ꯃꯆꯥꯅꯨꯄꯥ ꯇꯣꯂꯦꯟꯕꯨ ꯇꯥꯅꯕꯒꯤꯗꯃꯛꯇ ꯂꯥꯛꯇꯨꯅ ꯀꯧꯔꯤ ꯇꯣꯂꯦꯟ ꯈꯣꯟꯖꯦꯜ ꯑꯗꯨ ꯁꯤꯔꯨꯝ ꯅꯥꯔꯨꯝ ꯇꯧꯔꯒ ꯄꯥꯕꯥ ꯑꯩ ꯑꯁꯤꯗ ꯂꯩꯔꯤ ꯄꯥꯕꯥ ꯑꯩꯕꯨ ꯑꯃꯨꯛꯇ ꯆꯤꯡꯈꯠꯂꯨ ꯂꯥꯛꯂꯣ ꯑꯩ ꯄꯥꯠ ꯑꯁꯤꯗ ꯀꯥꯈꯠꯄ ꯉꯝꯗ꯭ꯔꯦ ꯇꯨꯃꯨꯡ ꯑꯗꯨ ꯄꯔꯞ ꯆꯦꯟꯁꯤꯜꯂꯛꯂꯝꯃꯤ ꯃꯈꯨꯠꯇ ꯂꯥꯔꯇꯦꯟ ꯍꯃꯣꯏ ꯑꯗꯨ ꯄꯥꯏꯔꯒ ꯏꯕꯨꯡꯉꯣ ꯀꯔꯤꯅꯣ ꯃꯍꯥꯛꯅ ꯇꯧꯔꯤꯕꯁꯤꯗꯤ ꯏꯕꯨꯡꯉꯣ ꯂꯥꯛꯂꯣ ꯏꯕꯨꯡꯉꯣ ꯄꯔꯞ ꯆꯪꯁꯤꯜꯂꯒ ꯃꯆꯥꯅꯨꯄꯥꯗꯨ ꯐꯨꯒꯠꯄꯤꯔꯒ ꯄꯥꯠ ꯑꯗꯨꯗ ꯐꯠꯖꯅ ꯐꯝꯍꯜꯂꯤ ꯏꯕꯨꯡꯉꯣ ꯅꯪꯒ ꯆꯠꯃꯤꯟꯅꯈꯤꯕ ꯅꯣꯡꯁꯥꯕ ꯆꯤꯡꯂꯥꯏ ꯑꯗꯨꯗꯤ ꯃꯗꯨꯗꯤ ꯀꯔꯝꯅ ꯇꯧꯈ꯭ꯔꯕ꯭ꯔꯥ ꯃꯍꯥꯛꯀꯤ ꯑꯔꯣꯏꯕ ꯑꯣꯏꯈ꯭ꯔꯕ꯭ꯔꯥ ꯇꯣꯂꯦꯟ ꯑꯗꯨ ꯃꯄꯤ ꯆꯗꯨꯝ ꯇꯥꯅ ꯀꯞꯁꯔꯤ ꯋꯥ ꯃꯈꯥ ꯇꯥꯔꯤ ꯃꯇꯝ ꯑꯁꯤꯃꯛꯇꯗꯅꯤ ꯇꯝꯌꯥꯊꯦꯜ ꯈꯨꯜ ꯑꯁꯤꯒꯤ ꯑꯋꯥꯡ ꯄꯥꯡꯕ ꯃꯥꯏꯀꯩ ꯑꯁꯣꯝꯗꯒꯤ ꯀꯔꯤꯒꯨꯝꯕ ꯑꯃꯅ ꯌꯥꯝꯅ ꯍꯧꯅ ꯈꯣꯡꯂꯛꯄꯒꯤ ꯃꯈꯣꯜ ꯑꯃꯈꯛ ꯇꯥꯏ ꯑꯍꯤꯡꯒꯤ ꯃꯇꯝꯁꯤꯗ ꯇꯥꯔꯛꯂꯤꯕ ꯈꯣꯟꯖꯦꯜ ꯑꯗꯨꯅ ꯇꯣꯂꯦꯟꯒꯤ ꯅꯥꯄꯗ ꯌꯩꯕꯗ ꯃꯁꯥꯗꯨ ꯈꯪꯂꯤ ꯇꯨ ꯈ꯭ꯌꯥꯎ ꯆꯨꯝꯃꯤ ꯀꯔꯤꯒꯨꯝꯕ ꯏꯊꯤꯜ ꯑꯃ ꯃꯍꯥꯛꯇ ꯄꯤꯔꯤ ꯁꯈꯤꯅꯥ ꯑꯃ ꯄꯤꯔꯛꯂꯤꯕꯅꯤ ꯍꯥꯏꯕꯗꯣ ꯇꯣꯂꯦꯟ ꯋꯥ ꯃꯈꯥ ꯇꯥꯔꯨꯕ ꯇꯧꯔꯤ ꯕꯥꯕꯥ ꯑꯩ ꯋꯥꯔꯝ ꯄꯨꯝꯅꯃꯛꯇ ꯀꯣꯟꯅ ꯍꯥꯏꯔꯒꯦ ꯌꯨꯝꯗ ꯊꯨꯅ ꯆꯠꯂꯁꯤ ꯕꯥꯕꯥ ꯑꯩ ꯌꯥꯝꯅ ꯋꯥꯔꯤ ꯃꯄꯥ ꯇꯨꯃꯨꯡ ꯑꯗꯨꯅ ꯃꯆꯥꯅꯤꯄꯥ ꯇꯣꯂꯦꯟ ꯑꯗꯨꯕꯨ ꯁꯝꯗꯨꯅ ꯁꯥꯎꯗꯨꯅ ꯃꯌꯨꯝ ꯇꯝꯅ ꯑꯗꯨꯃꯛ ꯄꯨꯔꯛꯂꯝꯃꯤ ꯑꯍꯤꯡꯒꯤ ꯃꯇꯝ ꯑꯗꯨꯃꯛ ꯀꯨꯟꯖꯥ ꯃꯤꯌꯥꯝ ꯑꯗꯨꯁꯨ ꯃꯍꯩ ꯃꯌꯨꯝꯗꯒꯤ ꯃꯄꯥꯟꯂꯝꯕꯗ ꯊꯣꯛꯅꯔꯤ ꯇꯨꯃꯨꯡ ꯑꯃꯗꯤ ꯇꯣꯂꯦꯟ ꯑꯗꯨꯁꯨ ꯃꯌꯨꯝ ꯌꯧꯔꯗꯨꯅ ꯃꯁꯥꯁꯤꯡ ꯑꯗꯨ ꯐꯖꯅ ꯁꯦꯡꯗꯣꯛꯂꯒ ꯇꯣꯂꯦꯟ ꯑꯗꯨꯕꯨ ꯑꯍꯤꯡꯒꯤ ꯃꯇꯝ ꯑꯁꯤꯗ ꯈꯣꯝꯂꯤꯟ ꯇꯨꯡꯒꯣꯟ ꯇꯥꯅꯕꯒꯤꯗꯃꯛꯇ ꯍꯣꯠꯅꯔꯝꯃꯤ ꯃꯇꯝꯗꯤ ꯑꯗꯨꯃꯛ ꯍꯧꯖꯤꯟꯈꯤ ꯅꯣꯡꯅ ꯉꯟꯄꯨꯡ ꯇꯧꯔꯛꯂꯕ ꯃꯇꯝꯗꯅꯤ ꯅꯥꯀꯜ ꯑꯃꯔꯣꯝꯗꯅ ꯀꯝꯗꯧꯔꯤ ꯆꯥꯎꯔꯕ ꯄꯥꯠ ꯀꯨꯝꯂꯕ ꯄꯨꯈ꯭ꯔꯤ ꯑꯗꯨꯒꯤ ꯃꯅꯥꯛꯇ ꯈꯥꯡꯄꯣꯛꯁꯪ ꯑꯃ ꯁꯥꯔꯒ ꯂꯩꯔꯤꯕꯗꯨꯗ ꯀꯥꯔꯣꯡ ꯁꯤꯝꯂꯥ ꯑꯃꯗꯤ ꯃꯆꯥꯅꯨꯄꯤ ꯑꯕꯤꯁꯅꯥꯗꯣ ꯅꯨꯡꯉꯥꯏꯅ ꯈꯣꯝꯂꯦꯟ ꯇꯨꯡꯒꯣꯟ ꯇꯥꯜꯂꯒ ꯂꯩꯔꯤ ꯀꯔꯤꯒꯨꯝꯕ ꯇꯨꯝꯕ ꯌꯥꯕ ꯐꯃꯨꯡꯒꯨꯝꯂꯕ ꯐꯝꯄꯥꯛ ꯑꯃꯁꯨ ꯈꯥꯡꯄꯣꯛꯁꯪ ꯑꯗꯨꯒꯤ ꯃꯅꯨꯡꯗ ꯁꯥꯔꯒ ꯂꯩꯔꯤꯕꯅꯤ ꯐꯝꯄꯥꯛ ꯑꯗꯨꯗ ꯃꯆꯥꯅꯨꯄꯤ ꯑꯃꯗꯤ ꯁꯤꯝꯂꯥ ꯑꯗꯨ ꯇꯨꯝꯍꯜꯂꯤ ꯑꯗꯨꯒ ꯃꯍꯥꯛꯅ ꯐꯝꯄꯥꯛ ꯑꯗꯨꯗ ꯐꯤ ꯑꯃ ꯊꯥꯔꯒ ꯂꯣꯡꯅ ꯍꯤꯞꯄꯅꯤ ꯃꯀꯣꯛ ꯑꯗꯨ ꯑꯋꯥꯡ ꯑꯣꯜꯂꯒ ꯇꯨꯝꯃꯤ ꯀꯥꯔꯣꯡ ꯑꯗꯣ ꯃꯈꯨꯠ ꯑꯗꯨꯅ ꯃꯊꯕꯥꯛ ꯑꯗꯨꯗ ꯊꯝꯂꯤ ꯃꯃꯥꯏ ꯃꯃꯤꯠ ꯄꯨꯝꯕꯗꯨ ꯍꯨꯃꯥꯡꯅ ꯄꯨꯡꯀꯥꯡ ꯀꯥꯡꯂꯤ ꯃꯁꯥ ꯑꯗꯨ ꯀꯔꯤꯒꯨꯝꯕ ꯑꯃꯅ ꯅꯝꯁꯤꯜꯂꯛꯄꯒꯨꯝꯅ ꯇꯧꯔꯛꯂꯝꯃꯤ ꯃꯪꯑꯣꯏ ꯍꯥꯑꯣꯏ ꯃꯍꯥꯛꯀꯤ ꯃꯃꯤꯠ ꯑꯁꯤꯗ ꯃꯃꯥꯡꯒꯤ ꯃꯇꯝꯗ ꯇꯝꯌꯥꯊꯦꯜ ꯈꯨꯜꯗ ꯌꯥꯀꯥꯏꯈꯤꯕ ꯌꯥꯏ ꯇꯝꯕꯗꯣ ꯃꯌꯦꯛ ꯁꯦꯡꯅ ꯎꯔꯅꯤ ꯃꯍꯥꯛꯄꯨ ꯍꯥꯠꯀꯗꯕꯒꯤ ꯀꯣꯏꯇꯥꯟ ꯇꯥꯟꯅꯕꯒꯨꯝ ꯇꯧꯏ ꯃꯈꯨꯠꯇ ꯊꯥꯡꯁꯥꯡ ꯑꯗꯨ ꯄꯥꯏꯔꯒ ꯑꯃꯨꯕ ꯐꯤꯖꯣꯜꯅ ꯂꯩꯇꯦꯡꯂꯒ ꯁꯒꯣꯜ ꯁꯌꯥꯡꯇꯪꯗ ꯇꯣꯡ ꯊꯥꯡꯁꯥꯡ ꯑꯗꯨ ꯋꯥꯡꯅ ꯊꯥꯡꯒꯠꯂꯒ ꯀꯥꯔꯣꯡ ꯑꯁꯤꯕꯨ ꯃꯪꯒ ꯀꯛꯂꯒ ꯍꯥꯠꯀꯗꯕꯒꯤꯗꯃꯛꯇ ꯌꯥꯏ ꯇꯝꯕꯗꯨꯅ ꯀꯣꯏꯇꯥꯟ ꯇꯥꯟꯅꯔꯤ ꯊꯥꯡꯅꯕ ꯃꯤꯀꯨꯞꯇ ꯀꯣꯏꯆꯦꯟ ꯆꯦꯜꯂꯝꯕ ꯀꯥꯔꯣꯡ ꯑꯗꯣ ꯅꯨꯡ ꯑꯃꯗ ꯈꯨꯗꯩ ꯊꯤꯖꯤꯜꯂꯒ ꯂꯩꯃꯥꯏꯗꯨ ꯎꯞꯂꯒ ꯇꯥꯏ ꯃꯃꯥꯏ ꯑꯗꯨ ꯍꯦꯛ ꯅꯣꯟꯈꯠꯂꯛꯄꯒ ꯌꯥꯏ ꯇꯝꯕꯒꯤ ꯊꯧꯔꯕ ꯊꯥꯡꯁꯥꯡ ꯑꯗꯨꯅ ꯀꯥꯔꯣꯡꯒꯤ ꯃꯪꯒꯛ ꯁꯃꯗꯣ ꯇꯨꯕꯠ ꯂꯥꯎꯅ ꯀꯛꯏ ꯃꯤꯀꯨꯞ ꯑꯁꯤꯃꯛꯇꯗ ꯀꯥꯔꯣꯡ ꯑꯗꯣ ꯀꯟꯅ ꯂꯥꯎꯔꯒ ꯏꯃꯥ ꯍꯥꯏꯗꯅ ꯐꯨꯛ ꯂꯥꯎꯅ ꯍꯧꯒꯠꯂꯛꯂꯝꯃꯤ ꯀꯩꯅꯣ ꯑꯩꯅ ꯍꯧꯖꯤꯛ ꯇꯧꯈꯤꯕꯗꯣ
ꯏꯁꯥꯁꯤ ꯍꯨꯃꯥꯡꯅ ꯃꯤꯀꯥꯡꯂꯤ ꯃꯪ ꯑꯣꯏꯔꯕ ꯇꯥꯏꯗꯅ ꯁꯤꯝꯂꯥ ꯀꯌꯥꯗ ꯅꯨꯡꯉꯥꯏꯅ ꯇꯨꯝꯂꯤꯕꯗꯣ ꯏꯆꯥꯅꯨꯄꯤ ꯑꯄꯤꯁꯅꯥ ꯑꯁꯤꯁꯨ ꯍꯧꯖꯤꯛ ꯑꯁꯤꯕꯨ ꯅꯣꯡꯕꯨ ꯉꯥꯜꯂꯕ꯭ꯔꯥ ꯅꯣꯡꯗꯤ ꯉꯟꯐꯨꯡ ꯇꯧꯔꯝꯂꯤꯁꯤ ꯑꯩꯒꯤ ꯃꯪꯗ ꯌꯥꯏ ꯇꯝꯕ ꯎꯔꯤꯕꯁꯤꯕꯨ ꯇꯝꯌꯥꯊꯦꯜ ꯈꯨꯜ ꯑꯗꯨꯕꯨ ꯍꯧꯖꯤꯛ ꯀꯔꯝꯕ ꯐꯤꯕꯝꯗ ꯂꯩꯔꯤꯕꯖꯥꯠꯅꯣ ꯑꯩꯅ ꯃꯪꯗ ꯎꯔꯛꯂꯤꯕꯁꯤꯅꯗꯤ ꯏꯆꯝ ꯆꯝꯕ ꯑꯃꯗꯤ ꯅꯠꯇꯦ ꯀꯔꯤꯒꯨꯝꯕ ꯁꯈꯤꯅꯥ ꯂꯤꯈꯨꯜ ꯑꯃꯗꯤ ꯑꯩꯉꯣꯟꯗ ꯇꯥꯛꯂꯤꯕꯅꯤ ꯀꯌꯥꯗ ꯑꯩꯕꯨ ꯍꯥꯠꯀꯗꯕꯒꯤ ꯃꯍꯥꯛꯅ ꯀꯣꯏꯇꯥꯟ ꯇꯥꯟꯅꯕ ꯃꯃꯥꯡꯒꯤ ꯃꯇꯝꯗꯁꯨ ꯃꯍꯥꯛꯅ ꯁꯥꯊꯣꯛꯄꯗꯣ ꯑꯩꯅ ꯄꯟꯊꯅꯕꯒꯤꯗꯃꯛ ꯊꯤꯡꯂꯨꯕꯒꯤꯗꯃꯛꯇ ꯃꯍꯥꯛꯅ ꯏꯍꯥꯟ ꯍꯥꯟꯅ ꯍꯦꯛ ꯁꯥꯐꯣꯡꯂꯛꯄꯒ ꯇꯥꯏꯕꯪ ꯃꯤꯑꯣꯏꯕ ꯃꯌꯥꯝ ꯃꯔꯛꯇꯒꯤ ꯑꯩꯕꯨ ꯍꯥꯟꯅ ꯍꯥꯠꯀꯅꯤ ꯍꯥꯏꯗꯅ ꯁꯥꯔꯤ ꯋꯥꯁꯛꯈꯤꯕꯅꯤꯀꯣ ꯌꯥꯏ ꯇꯝꯕꯗꯣ ꯑꯃꯨꯛ ꯌꯥꯀꯥꯏꯔꯛꯂꯕꯗꯤ ꯑꯩꯕꯨ ꯍꯥꯠꯀꯗꯕꯒꯤ ꯃꯍꯥꯛꯅ ꯀꯣꯏꯇꯥꯟ ꯇꯥꯟꯅꯔꯛꯂꯒꯅꯤ ꯃꯗꯨꯗꯤ ꯑꯩꯈꯣꯏꯅ ꯃꯐꯝ ꯑꯁꯤꯗ ꯄꯜꯂꯒ ꯂꯩꯒꯗꯧꯔꯤꯕꯁꯤ ꯆꯨꯝꯒꯗ꯭ꯔꯥ ꯃꯍꯥꯛꯇꯤ ꯈꯨꯌꯨꯝ ꯂꯥꯏꯅꯤ ꯌꯧꯅꯤꯡꯕ ꯃꯐꯝꯗ ꯃꯤꯀꯨꯞ ꯑꯃꯠꯇꯗ ꯄꯟꯊꯥꯗꯨꯅ ꯌꯧꯕ ꯉꯝꯂꯤꯕꯅꯤ ꯑꯩꯅ ꯃꯐꯝ ꯀꯩꯗ ꯆꯦꯜꯂꯕꯁꯨ ꯃꯍꯥꯛꯅꯕꯨ ꯌꯧꯒꯦ ꯍꯥꯏꯗꯨꯅ ꯊꯤꯕ ꯂꯥꯛꯂꯕꯗꯤ ꯈꯨꯗꯛꯇꯤ ꯍꯦꯛꯇꯃꯛ ꯏꯃꯥꯡꯗ ꯁꯞꯇꯤꯡ ꯇꯤꯡꯅ ꯂꯦꯞꯂꯛꯀꯗꯧꯔꯤꯕꯅꯤ ꯆꯦꯜꯂꯕꯁꯨ ꯍꯤꯡꯂꯣꯏ ꯍꯣꯏꯗ ꯍꯩ ꯇꯥꯏꯕꯪ ꯄꯨꯟꯁꯤ ꯑꯁꯤꯗ ꯄꯨꯟꯁꯤ ꯂꯝꯕꯤ ꯑꯁꯤꯗ ꯃꯈꯜ ꯃꯈꯥ ꯀꯌꯥꯅꯤ ꯑꯩꯅ ꯊꯦꯡꯅꯔꯛꯀꯗꯧꯔꯤꯕꯁꯤ ꯇꯨꯝꯁꯤꯟꯕ ꯌꯥꯔꯔꯣꯏ ꯑꯁ꯭ꯋꯥꯏ ꯐꯥꯎ ꯄꯨꯈ꯭ꯔꯤ ꯑꯁꯤꯒꯤ ꯑꯀꯣꯏꯕꯗ ꯆꯠꯂꯒ ꯀꯔꯝꯕ ꯃꯈꯜꯒꯤ ꯁꯥ ꯎꯆꯦꯛꯁꯤꯡ ꯂꯩꯕꯅꯣ ꯍꯥꯏꯕꯗꯣ ꯌꯦꯡꯂꯨꯈꯤꯒꯦ ꯃꯤꯠꯁꯤꯡ ꯅꯥꯁꯤꯡꯅꯕ ꯐꯨꯛ ꯍꯧꯒꯠꯈ꯭ꯔꯦ ꯀꯥꯔꯣꯡ ꯑꯗꯣ ꯃꯍꯥꯛꯀꯤ ꯂꯣꯏꯅꯕ ꯁꯤꯝꯂꯥ ꯇꯨꯝꯂꯤꯕꯗꯨꯗ ꯑꯃꯨꯛ ꯍꯧꯗꯣꯛꯂꯨꯕ ꯇꯧꯗꯦ ꯇꯞꯅ ꯊꯣꯔꯛꯂꯝꯃꯤ ꯆꯤꯡ ꯃꯥꯟꯒ ꯑꯣꯏꯕꯅꯤ ꯑꯌꯤꯡꯕ ꯅꯨꯡꯁꯤꯠ ꯀꯌా ꯑꯃꯁꯨ ꯂꯤꯔꯤ ꯍꯨꯝꯅ ꯁꯤꯠꯂꯤꯕ ꯅꯨꯡꯁꯤꯠꯁꯤꯡ ꯑꯗꯨꯅ ꯃꯁꯥꯗ ꯌꯩꯕꯗ ꯏꯇꯦꯛ ꯇꯦꯛꯈꯠꯂꯤ ꯆꯣꯛꯊꯔꯝꯕ ꯋꯥꯈꯜ ꯄꯨꯝꯅꯃꯛꯇꯣ ꯍꯧꯖꯤꯛꯇꯤ ꯃꯀꯥ ꯐꯜꯂꯛꯂꯤ ꯇꯦꯛꯈꯠꯂꯛꯂꯤ ꯀꯌꯥꯗ ꯐꯖꯔꯕꯗꯣ ꯄꯨꯈ꯭ꯔꯤ ꯑꯁꯤ ꯆꯥꯎꯁꯨ ꯑꯁꯨꯛꯀꯤ ꯃꯇꯤꯛ ꯆꯥꯎꯏ ꯄꯨꯈ꯭ꯔꯤ ꯑꯁꯤꯒꯤ ꯑꯀꯣꯏꯕꯗ ꯅꯥꯔꯛ ꯃꯣꯡꯁꯣꯡ ꯀꯌꯥꯁꯨ ꯂꯩꯇꯦꯡ ꯑꯣꯏꯅ ꯂꯩꯔꯤ ꯂꯩꯇꯦꯡ ꯑꯣꯏꯅ ꯂꯩꯕꯗ ꯅꯠꯇꯅ ꯁꯥ ꯎꯆꯦꯛ ꯀꯌꯥꯒꯤ ꯆꯥꯛꯇꯥꯐꯝ ꯃꯀꯣꯜꯁꯨ ꯃꯐꯝ ꯑꯁꯤꯗ ꯁꯥꯔꯤꯕꯅꯤꯗꯣ ꯉꯔꯥꯡ ꯑꯩꯅ ꯂꯝ ꯉꯥꯅꯨꯒꯤ ꯃꯔꯨꯝ ꯂꯧꯔꯨꯕꯗꯣ ꯃꯗꯣꯝꯗ ꯆꯠꯂꯒ ꯌꯦꯡꯈꯤꯒꯦ ꯃꯈꯣꯏ ꯖꯤꯕꯁꯤꯡꯒꯤ ꯃꯔꯣꯜ ꯑꯁꯤ ꯑꯩꯅ ꯈꯪꯕ ꯉꯝꯕ ꯇꯥꯔꯕꯗꯤ ꯀꯌꯥꯗ ꯅꯨꯡꯉꯥꯏꯒꯗꯕꯅꯣ ꯑꯗꯨꯁꯨ ꯉꯝꯒꯗꯕ ꯅꯠꯇꯦ ꯃꯗꯨꯒꯨꯝꯂꯕꯒꯤ ꯂꯥꯏꯁꯣꯟ ꯑꯗꯣ ꯑꯩꯅ ꯈꯪꯕ ꯍꯩꯕꯗꯤ ꯅꯠꯇꯦ ꯃꯗꯨꯗꯕꯨ ꯇꯝꯅꯕꯒꯤꯗꯃꯛꯇ ꯑꯩꯅ ꯆꯍꯤ ꯆꯥ ꯀꯌా ꯍꯣꯠꯅꯈꯤꯕꯅꯤ ꯑꯗꯨꯕꯨ ꯍꯦꯛ ꯃꯄꯨꯡ ꯐꯥꯕ ꯉꯝꯗꯗꯅ ꯇꯣꯛꯂꯤꯅꯤꯁꯤ ꯃꯈꯣꯏ 15ꯃꯨꯛꯇꯤ ꯂꯩꯔꯤꯗꯅ ꯂꯝ ꯉꯥꯅꯨꯁꯤꯡ ꯑꯁꯤ ꯃꯈꯣꯏꯁꯤꯡ ꯑꯁꯤ ꯆꯥꯗꯥ ꯅꯧꯗꯥ ꯁꯟꯗꯣꯛꯇꯅ ꯃꯐꯝ ꯑꯁꯤꯗ ꯃꯇꯝ ꯆꯨꯞꯄꯒꯤ ꯑꯣꯏꯅ ꯑꯗꯨꯃꯛ ꯂꯩꯔꯕꯖꯥꯠꯅꯤ ꯇꯥꯏꯕꯪ ꯃꯤꯑꯣꯏꯕ ꯑꯩ ꯂꯩ ꯍꯥꯏꯕꯒꯤ ꯅꯤꯡꯈꯣꯜ ꯐꯪꯂꯕꯁꯨ ꯊꯣꯏꯅ ꯅꯥꯆꯨꯡꯗꯕꯒꯨꯝ ꯇꯧꯔꯤꯕ ꯀꯅꯥꯒꯨꯝꯕ ꯑꯃ ꯑꯣꯏꯔꯝꯂꯕꯗꯤ ꯃꯈꯣꯏꯁꯤ ꯇꯨꯝꯗ ꯍꯥꯠꯇꯨꯅ ꯆꯥꯊꯣꯛꯄꯤꯈ꯭ꯔꯒꯅꯤ ꯑꯁꯨꯝꯅ ꯍꯥꯏꯅꯔꯤꯉꯩ ꯆꯩꯔꯛ ꯑꯁꯤꯗ ꯈꯥꯡꯄꯣꯛꯁꯪꯒꯤ ꯃꯅꯨꯡ ꯑꯗꯣꯝꯗꯒꯤ ꯁꯤꯝꯂꯥꯅ ꯂꯥꯛꯇꯅ ꯀꯧꯔꯛꯄꯒꯤ ꯃꯈꯣꯜ ꯑꯃ ꯇꯥꯔꯛꯏ ꯄꯟꯊꯕ ꯇꯧꯗꯦ ꯃꯍꯥꯛꯁꯨ ꯈꯥꯡꯄꯣꯛꯁꯪ ꯑꯗꯨ ꯇꯝꯅ ꯆꯦꯟꯁꯤꯜꯂꯛꯂꯝꯃꯤ ꯁꯤꯝꯂꯥ ꯑꯗꯨ ꯃꯁꯝꯨꯗꯨ ꯏꯐꯥ ꯐꯥꯔꯒ ꯐꯃꯨꯡ ꯑꯗꯨꯗ ꯐꯝꯃꯒ ꯂꯩꯔꯝꯃꯤ ꯁꯤꯝꯂꯥꯅ ꯀꯗꯥꯏꯗ ꯑꯃꯨꯛ ꯆꯠꯄꯤꯔꯨꯕꯅꯣ ꯑꯩꯗꯤ ꯑꯣꯊꯣꯛꯄꯅꯤꯗ ꯑꯩꯅ ꯍꯧꯖꯤꯛ ꯃꯪꯈꯤꯕ ꯈꯣꯝꯂꯦꯟ ꯃꯪꯂꯥꯟ ꯁꯥꯗꯣ ꯀꯥꯔꯣꯡꯅ ꯀꯔꯤ ꯃꯪꯅꯣ ꯅꯪꯅ ꯃꯪꯂꯤꯕꯗꯨꯕꯣ ꯅꯣꯡ ꯉꯥꯜꯂꯛꯂꯒꯗꯕꯅꯤ ꯈꯖꯤꯛꯇꯗ ꯉꯥꯏꯔꯕꯅꯤ ꯁꯦ ꯃꯪ ꯑꯗꯨ ꯇꯝꯃꯨꯁꯤ ꯅꯈꯣꯡ ꯂꯩꯕꯥꯛ ꯇꯥꯗ꯭ꯔꯤꯉꯩꯗ ꯁꯤꯝꯂꯥꯅ ꯑꯩꯈꯣꯏꯅ ꯍꯧꯖꯤꯛ ꯂꯩꯔꯤꯕ ꯈꯥꯡꯄꯣꯛꯁꯪ ꯑꯁꯤꯗ ꯃꯀꯣꯛꯇꯤ ꯌꯥꯎꯗꯦ ꯑꯃꯨꯕ ꯐꯤꯖꯣꯜꯅ ꯂꯩꯇꯦꯡꯂꯕ ꯃꯈꯨꯠꯇ ꯊꯥꯡꯁꯥꯡ ꯄꯥꯏꯕ ꯁꯒꯣꯜ ꯊꯧꯕ ꯂꯥꯏ ꯌꯥꯏ ꯇꯝꯕꯗꯣ ꯄꯔꯞ ꯆꯪꯉꯛꯏ ꯏꯃꯥ ꯏꯆꯥꯅ ꯇꯨꯝꯂꯤꯕꯁꯤꯗ ꯃꯥꯒꯤ ꯊꯧꯔꯕ ꯁꯥꯡꯂꯕ ꯊꯥꯡꯁꯥꯡ ꯑꯗꯨ ꯁꯠꯇꯣꯔꯛꯂꯒ ꯑꯩꯒꯤ ꯉꯛꯁꯝ ꯑꯁꯤꯅ ꯌꯥꯟꯒꯗꯕꯒꯤ ꯊꯝꯂꯤꯕꯅꯤ ꯑꯩꯁꯨ ꯃꯤꯀꯨꯞ ꯑꯗꯨꯃꯛꯇꯗ ꯇꯥꯏꯕꯪ ꯋꯥꯈꯜ ꯈꯪꯊꯥ ꯇꯥꯔꯛꯇꯅ ꯅꯪꯕꯨ ꯀꯧꯅ ꯂꯥꯎꯔꯛꯂꯤꯕꯁꯤꯅꯤ ꯃꯥꯒꯤ ꯂꯣꯏꯅꯕꯤ ꯁꯤꯝꯂꯥꯅ ꯑꯁꯤꯒꯨꯝꯕ ꯃꯪ ꯑꯁꯤ ꯃꯪꯒꯤ ꯑꯃꯨꯛ ꯍꯥꯏꯔꯛꯄꯁꯤꯗ ꯑꯃꯨꯛꯀ ꯍꯦꯟꯅ ꯃꯍꯥꯛꯀꯤ ꯆꯤꯡꯅꯕꯗꯣ ꯃꯌꯦꯛ ꯂꯥꯔꯔꯤ ꯇꯨꯃꯤꯟꯅ ꯉꯥꯏꯍꯥꯛꯇꯤ ꯂꯩ ꯊꯪꯅꯕ ꯃꯤꯀꯨꯞꯇ ꯁꯤꯝꯂꯥ ꯃꯀꯣꯃꯪ ꯍꯥꯏꯕꯗꯨ ꯑꯣꯏꯔꯁꯅꯤ ꯍꯧꯖꯤꯛꯄꯨ ꯀꯔꯥꯏꯗꯒꯤ ꯌꯥꯏ ꯇꯝꯕꯅꯣ ꯃꯍꯥꯛꯀꯤ ꯇꯝꯌꯥꯊꯦꯜ ꯈꯨꯜꯗ ꯑꯗꯨꯃꯛ ꯂꯩꯍꯧꯔꯕꯅꯤ ꯑꯗꯨꯕꯨ ꯃꯍꯥꯛꯅ ꯑꯃꯨꯛ ꯍꯟꯅ ꯌꯥꯀꯥꯏꯔꯛꯀꯅꯤ ꯍꯥꯏꯕꯗꯤ ꯑꯩꯗꯤ ꯊꯥꯖꯕ ꯁꯨꯡꯉꯝ ꯉꯝꯗꯦ ꯐꯔꯦꯁꯤ ꯅꯪꯁꯨ ꯍꯧꯒꯠꯂꯣ ꯑꯗꯨꯒ ꯀꯔꯤꯅꯣ ꯅꯁꯥꯅꯔꯨ ꯁꯦꯡꯗꯣꯛꯄ ꯂꯣꯏꯔꯕ ꯃꯇꯨꯡ ꯆꯥꯅ ꯊꯛꯅꯕꯗꯨ ꯂꯥꯡꯂꯣꯗꯅ ꯑꯩꯗꯤ ꯆꯥꯛ ꯂꯥꯝꯕꯗ ꯍꯨꯏ ꯀꯥꯝꯂꯕꯅꯤ ꯑꯍꯤꯡ ꯑꯗꯨ ꯇꯨꯝꯐꯝ ꯆꯥꯐꯝ ꯈꯪꯗ꯭ꯔꯕꯅꯤ ꯅꯣꯡꯉꯥꯜꯂꯝꯗꯥꯏꯗ ꯄꯨꯛꯅꯤꯡ ꯆꯪꯅ ꯇꯨꯝꯈꯤꯕ ꯉꯥꯏꯍꯥꯛ ꯑꯗꯨ ꯈꯛꯇꯃꯛ ꯉꯥꯏꯔꯤ ꯑꯁꯨꯝꯅ ꯃꯇꯩ ꯃꯅꯥꯎ ꯑꯅꯤ ꯑꯗꯨꯁꯨ ꯂꯝꯍꯥꯡ ꯑꯁꯤꯗ ꯂꯩꯔꯤꯕ ꯈꯥꯡꯄꯣꯛꯁꯪ ꯑꯗꯨꯗ ꯃꯌꯨꯝꯗ ꯂꯩꯕꯒꯨꯝꯅ ꯌꯥꯝꯅ ꯅꯨꯡꯁꯤ ꯆꯥꯟꯅꯅ ꯂꯩꯃꯤꯟꯅꯔꯝꯃꯤ ꯃꯇꯝꯗꯤ ꯑꯗꯨꯝ ꯍꯧꯖꯤꯟꯈꯤ
angan mahaksu mapung phana thorakli mai kai khuding makta numit ki masek mangal ni helari tamia thel khulani khunja miyam do numit ki mangal thorakla matam asida mayum digi mapal thungnarak lambi lamjau singado sinba thongna pamau mari panba jiba singaduna uprang umlaga taba yaw longna taba yaw masa singado phoida leithek taba yaw tawraga leirari songpa du super prap thorak lami kogi khulak pa ama oire banina masi gumlaba khunja miyam gi oiba thabak asi ta thairaga leiba yaba nati masi pum namak asiri karam do oithok libado aidi amuk tabu thajarudi aidi makhoi manga tara khak si khibra haidan khanmani tura tu na sira boiri ibungo nakhoi kharana asiba haksang singasi wada sagai saraga tamyathel khulasi wang ma somda musin mo upal kya na hori ba domda pulak pairaga thamluso adugo paibe yaba paire hairba kanda mai sudur mai thagada bani makhoi asia fabanati taibang mioi bai khoibu sarak tamgi masinjang matha oige haidar khanba jiba makhallamani tura tu na makhoi muthat pa simadi hara waging gam khai lai khidai songpa na kan na haiman madagi masanu pa sothi amadi paiti makhoi na ha kanglup kharama satana khulla sida pungsai sairi ba sibak sang pamu mari pan bagi makhoi singado pulam na khumsilaga khulla sig nokpok pang mai ke shomda umang leiba shomda pairaga tamkhirami sothidi ngarangi mong aduda wakhal khanjanaraga leiri amuksu afaba adom da khalli yai tambaduna toram libado aduga amuksu kari maram gidamak khongi miya masibo mohangna kanbiri badu haibadu khallubada wakhal adu samam naba amadi poi matam asi maktada makhoi gi laikai gi ahal lam ka ya amasu sothi gi mayum da pulhari asi baksang singdu paibal loira matu al mayam du gi marakta khwai gi ahal oibani pa aduna songpa bu yengna shumna hai ibungo khulak pa ngasi dai khoi miyam hauna du lak libasi nangi na fam da kari gum khara ta ki hai da lak pani handa khulla sida pamu mari pan maji basingaduna o nairama pumbaduna haksu khangli banatra madugi wani dei pamo songpana tada madugi bukari wano tadana haining madu hektamak haibiyodo miya madugi marakta khwaidigi ahal oibado wakhal khara mangwagi mamungda ashumnabu tarai haraklami ibungo aina haijagaduri basi phai phate lali landi haibado mate naki mot bibiyu ai khoigi tamya thil kullasibu koli belayado madu matik biyai sambra haidana khallida ai khoigi kholgi miya masina awana tarabasu mahang nai khoigi mateng nongmada pangnadre madugi mahutta ngarang ahing yakai rakhiduna pamu mari pan majiba dugi lusing purel ojudu tarai halam laga satupri hairiba makok yaudaba sagol thawlai yai tambado mahak boy khoigi mapu oina ningmana pharagadra haidana khallido mahak boy khoina ningjarabadi awa pulumma mata khullasi leitri madu khaktenati mahagna suai khoida kari mata su tawraklaroi mahaki manai maselne haidana dum khallagani ahaladugi wadu tabda sothidi pinglawda sawi kari wata dukhan adubu mapana khungbada mahagna khumbadi yadabanina wana sang khanglami songpa adu su swara sangmum hodoklaga ahaladugi wadu yaningdabagi maithongpu asumna mukhai tadana haibiriba wasi ai wakhal taba ngamsedri ai khoigi khullasibu koli balai mapu mahakti ai khoina nungsiba ningjaba mahakni mahaki thaujaldagi ni sagol thawbala yai tamman ngarang yakai raktuna pamu mari pan jiba singasibu utkumna tumna manghallamni basi masigi natrabadi kari haigida banoisu khangdri sagol thawbala yai tambadugi handakta ai khoigi mamangi matamdagi khullasi ningjarakpa mapu mahakpu kawbudi kawfadi madumna tawbigano tabadi yamna nungaisadi adubu songpana hairibadugi mayokta makhoi lagliba ahal nipana ha singaduna yekhalaklami yai tambasibu oi iralasi magpu khullasi gi ngak sinba ishwar mahakni haidana khallasi haidana loina mak hainaraklami matam asi maktada sothi ado saubagi maina masado mamai mamit pumbadu ngangsangang silaklami adubu mathak thongma ngaktanina nganglinge sakninge haidana pangangda ngangba yaba natti sothina yamna sauna asumna hairi ngasi lakpiriba ipu khoi pal khoi mama khoi na khoina haribo fumado angang masamagi wakhalga sab hek manai madudi ai nasana na oiba ihangna haisagi
Mamang matam da kulla sibu kaya rak han ut kum na tum na mangan na bagitamakta silam liba kaya do pung kau thuklaga ngarang inumita pamo mari pan ba siba singado mahang na mai thiba pi ki hai bagitamakta hek tamak sembi mapu mahako kau bodi kau fari madum na amuk hai bi gnu ko adupu mapa masana hai ri buwa ado lagliba makhoi miyam adu ri thali men man ta jari saupne loirabani sothi ado ngangna ba yab ngangna ramlo matung ahal sing ado mayum de loina makhan khri songpa su wakal inung nungai sari sothi na baba maduri damakti thoina nungsa thibirugono nasai su baba na khaliba wakal ado makhan mangamjai lagliba ahal ni haidana tawriba singasi makok asi santhi handra khangni haibani fatabadigi fataba la yai tamadu khullasigi athoiba mapuni haidana la nabagi damak thorang tawribsi masita singai ai yaba ngamjaroi songpana ibungo matang asidai khoina thinghodaba tarabadi matung tabadadi khudong thiba ama thoklagani sagol thawla yai tamadugi khubang yai tamya thel khulasi shulna pasin thiba tari maduni karamna tawsi miyama khoisi aina ngangba nangna haiba amada tadri yai tamaduna mathoi haina makhoi sali ai kari tawgadabanu khangri khullasi khulakpa amung oirabasu aina ngangbu sakpada makhoini ilaktabasida amukke hena sauning mahaibadu mathoi amadi hapli isa sida nakalamromdana tamyathel khulgi khunjami amado angakpugi matawni makhoi miyamado amato oina khulakpa songpana haibagadu mawalawdi yai tamasibu makhoi sormakni khan latagani khullasi yamangi matamdagi lerakpa khon kon balai adudi makhoi ni mirai ragani haidana sabyung yung lepthirami matamasi maktada tamyathel khulgi lampak amalairiba mamangi matamda longlana phungkhiba ngarang ta sagol thobulai yai tamba aduna pamomari pan jibagi makok oiribadu manga kaklaga hathiba mafumaduda mayam hawhaw tawduna lai amuk toibu loiri lagliba mayamadu lai amayawi lampak aduda laklaga harau ta yama fongnuk nari makhoi masen nungai bawari sadana no khedana tawnari lampak adugi masi khudingda pamomari panba jiba adugi tahawba ikhengdana pangsai saina lairi mikub asimaktada sothiri sawbana mana paibi yakhiri mapa songpanari sothi adu phanakana khamjabani ibungo sothi khogi miyama sina thokpa tawserasanu hausikti ai somakha tana khulakpa oiba ngamlaroi khulakpagi pharmacy ngasimak thaduk-lagani puksel khojen manadaba khunja miyama siki marakta ai lainingri khollasi kayam koini ingna singna laige haibadu yengba tarena ai yarakta pop launa tarakani hingsaba mi manga kaklaga hatpa yai tambaduda makhoi ni isor mangni khanra ningjarabadi marai saphong laklaga makhoi singadu amatu oina manga adu kaklaga hat oiresan ai hayo singa sigirmita khulakpagi phamtholasi ai ni sana yana thaduk saragadamani sothena baba amukta tapthabiko ai su yam sawningi khunja miyam sai oina hatkalakani yai tamana hatpati lairena aya amana khungi lampak adom do khupchilaga lehawri lambi lamjau pumbadu lampak adu inakol de leibado mina singna saina mangamda kai til hawri kari tawgada bano isu khangsilakri isa se laita pun khangri baba matama simaktada tarui amadi mazaru adu selaklami sothegi mayo masida taruina tasothe khulgi miyama sina somda langnari basi khulakpa songpaga na khoyeni sula uhaidana alamo singna haina hobani na khoi thuna lakpiyo kawbina bakana laitana ai khoyni kawba lakli basini ai khoyu setlagi sothina tarui nang amukta ngai kho haibani karigino na hang aduk tafing selibadi tarui adu selamadigi saplipi masadu yamna hatho adu tawbagi mongna tawi taruina phat on silaklaga kariwano hayo mayam ngai na horabani mayam harau ta yam phongdok na hori ai khoi sungai hak langbudu yawru khige sothina ai na hairi basi kanadano ai na haibi si yadaba tarabani ngasigi numitagi ibanigi mariya sitatnaba oiresan matung amuk hanna aibu ningsinglagano sothigi asigumlaba akanba bo hayisi tabada taruya duma pira selai mazaru adusu angakpa amari poi taroi tumina sablepaga maithong adanon thajarglei majaruna karina tasothe nangna hairibadubo aduna haiba hongnabro khulasigi miyamna tawna horibido ai khoisu yauge haiduna tawbani phare sauraganusi ita taroi chi wari phajana saro tasothe na haiming bwa khara su layamba yaisi
ꯑꯗꯨ ꯈꯛꯄ ꯋꯥꯗꯨꯗꯤ ꯅꯍꯥꯛꯁꯨ ꯍꯥꯏꯕ ꯍꯧꯅꯗꯦꯗ ꯑꯁꯨꯝꯅ ꯃꯖꯥꯔꯨꯅ ꯑꯃꯨꯛ ꯐꯥꯊꯕꯤꯔꯛꯂꯝꯃꯤ ꯆꯣꯊꯤ ꯑꯗꯨ ꯁꯣꯔ ꯁꯥꯡꯅ ꯍꯣꯟꯇꯣꯛꯂꯒ ꯇꯞꯅ ꯇꯞꯅ ꯁꯪꯉꯛꯏ ꯃꯍꯥꯛꯀꯤ ꯄꯨꯛꯅꯤꯡꯒꯤ ꯑꯣꯏꯕ ꯋꯥꯔꯣꯜ ꯀꯌꯥ ꯑꯃꯁꯨ ꯃꯁꯤ ꯈꯨꯜꯒꯤ ꯃꯤꯌꯥꯝꯅ ꯂꯦꯞꯂꯤꯕ ꯈꯣꯡꯐꯝ ꯑꯁꯤ ꯂꯥꯜꯂꯤ ꯍꯥꯏꯗꯅ ꯇꯥꯔꯨꯏꯒꯤ ꯃꯐꯝꯗ ꯃꯍꯥꯛꯅ ꯃꯌꯦꯛ ꯁꯦꯡꯅ ꯍꯥꯏꯔꯝꯃꯤ ꯍꯧꯖꯤꯛꯇꯤ ꯇꯥꯔꯨꯏ ꯑꯃꯗꯤ ꯃꯖꯥꯔꯨ ꯑꯗꯨ ꯋꯥꯈꯜ ꯄꯣꯞ ꯂꯥꯎꯅ ꯇꯥꯔꯤ ꯆꯣꯊꯦꯅ ꯍꯥꯏꯔꯛꯄꯗꯨ ꯇꯥꯕꯗ ꯈꯨꯜꯒꯤ ꯃꯤꯌꯥꯝꯅ ꯇꯧꯔꯤꯕ ꯄꯨꯝꯅꯃꯛꯁꯤ ꯃꯈꯣꯡꯅ ꯊꯣꯡꯅ ꯃꯪꯊꯤꯖꯕꯒ ꯆꯞ ꯃꯥꯟꯅꯩ ꯍꯥꯏꯗꯨꯅ ꯈꯟꯖꯔꯝꯃꯤ ꯃꯖꯥꯔꯨꯅ ꯑꯗꯨꯗꯤ ꯇꯥ ꯆꯣꯊꯤ ꯑꯩꯈꯣꯏꯅ ꯍꯥꯏꯔꯨꯕꯗꯤ ꯃꯋꯥ ꯂꯧꯕꯤꯔꯣꯏ ꯀꯔꯝ ꯇꯧꯁꯤꯒꯦ ꯑꯩꯁꯨ ꯈꯜꯂꯤꯅꯤ ꯁꯒꯣꯜ ꯊꯧꯕ ꯂꯥꯏ ꯌꯥꯏ ꯇꯝꯕꯗꯣ ꯑꯁꯨꯛꯀꯤ ꯃꯇꯤꯛ ꯁꯥꯊꯤꯕ ꯂꯥꯏ ꯑꯃꯈꯛꯅꯤ ꯃꯍꯥꯛ ꯃꯄꯨꯅꯤ ꯍꯥꯏꯗꯨꯅ ꯑꯩꯈꯣꯏꯅ ꯀꯔꯝ ꯅꯤꯡꯖꯒꯗꯕꯅꯣ ꯑꯩꯁꯨ ꯌꯥꯅꯤꯡꯗꯦꯗ ꯆꯣꯊꯦꯅ ꯑꯗꯨꯗꯤ ꯉꯔꯥꯡ ꯃꯍꯥꯛꯅ ꯊꯣꯛꯂꯛꯇꯅ ꯄꯥꯃꯨꯡ ꯃꯔꯤ ꯄꯥꯟꯕꯗꯨꯒꯤ ꯂꯨꯆꯤꯡꯕ ꯍꯥꯠꯈꯤꯕꯗꯣ ꯑꯇꯩ ꯀꯔꯤꯒꯤ ꯅꯠꯇꯦ ꯃꯍꯥꯛꯀꯤ ꯌꯥꯀꯥꯄꯨꯡꯅꯤ ꯃꯍꯥꯛꯀꯤ ꯁꯥꯟꯅꯐꯝ ꯑꯣꯏꯔꯤꯕꯅꯤ ꯂꯝꯄꯥꯛ ꯑꯗꯨꯗ ꯄꯥꯃꯨꯡ ꯃꯔꯤ ꯄꯥꯟꯕ ꯖꯤꯕꯁꯤꯡ ꯑꯗꯨ ꯆꯪꯁꯤꯜꯂꯒ ꯎꯔꯥꯎ ꯊꯔꯥꯎꯕ ꯀꯩꯁꯨ ꯂꯩꯇꯅ ꯈꯟꯕ ꯇꯧꯕꯗꯨꯗꯒꯤ ꯂꯩꯔꯣꯜꯅꯨꯡꯗꯨꯗꯒꯤ ꯃꯍꯥꯛ ꯑꯗꯨ ꯐꯥꯎꯒꯠꯂꯛꯂꯒ ꯄꯥꯃꯨꯡ ꯃꯔꯤ ꯄꯥꯟꯕꯗꯨꯒꯤ ꯂꯨꯆꯤꯡꯕꯗꯣ ꯍꯥꯠꯈꯤꯕꯅꯤ ꯑꯩꯈꯣꯏ ꯈꯨꯟꯖꯥ ꯃꯤꯌꯥꯝꯕꯨ ꯅꯨꯡꯁꯤꯕꯒꯤ ꯀꯟꯈꯤꯕ ꯅꯠꯇꯦ ꯃꯍꯥꯛꯀꯤꯁꯨ ꯃꯇꯥꯡ ꯃꯇꯝ ꯍꯥꯏꯕ ꯑꯃ ꯂꯩꯔꯤꯕꯅꯤ ꯃꯗꯨꯒꯤ ꯃꯇꯝ ꯑꯗꯨ ꯌꯧꯔꯕ ꯀꯥꯟꯗ ꯇꯁꯦꯡꯅ ꯆꯥꯛꯐꯣꯡꯂꯛꯂꯒꯅꯤ ꯉꯔꯥꯡ ꯃꯍꯥꯛꯅ ꯈꯨꯠ ꯊꯥꯈꯤꯕꯗꯣ ꯇꯥꯏꯕꯪ ꯃꯤꯑꯣꯏꯕ ꯅꯠꯇꯕꯒꯤ ꯐꯕꯅꯤ ꯇꯥꯏꯕꯪ ꯃꯤꯑꯣꯏꯕ ꯍꯥꯠꯀꯦ ꯍꯥꯏꯗꯅ ꯈꯜꯂꯛꯂꯕ ꯀꯥꯟꯗꯗꯤ ꯃꯃꯥꯡꯒꯤ ꯃꯇꯝꯗ ꯈꯨꯜꯂꯥꯛꯄ ꯑꯣꯏꯔꯕ ꯀꯥꯔꯣꯡ ꯑꯗꯣ ꯃꯍꯥꯛ ꯍꯥꯟꯅ ꯁꯣꯏꯗꯅ ꯍꯥꯠꯀꯅꯤ ꯃꯍꯥꯛꯄꯨ ꯍꯥꯟꯅ ꯍꯥꯠꯀꯅꯤ ꯍꯥꯏꯗꯅ ꯋꯥꯁꯛꯈꯤꯕ ꯑꯃꯁꯨ ꯂꯩꯕꯅꯤ ꯑꯁꯨꯝ ꯇꯧꯅ ꯆꯣꯊꯦꯅ ꯋꯥꯔꯝ ꯄꯨꯝꯕꯗꯨ ꯈꯪꯍꯜꯂꯕ ꯃꯇꯨꯡ ꯇꯥꯔꯨꯏꯁꯨ ꯋꯥꯈꯜ ꯑꯗꯨ ꯄꯣꯞ ꯇꯥꯔꯤ ꯑꯗꯨꯕꯨ ꯍꯥꯏꯅ ꯇꯥꯅꯕ ꯌꯥꯗ꯭ꯔꯕ ꯈꯨꯟꯖꯥ ꯃꯤꯌꯥꯝ ꯑꯗꯨꯗꯗꯤ ꯑꯃꯨꯛ ꯍꯟꯅ ꯆꯣꯊꯤ ꯑꯃꯗꯤ ꯁꯣꯡꯄꯥ ꯑꯗꯨꯁꯨ ꯑꯣꯟꯁꯤꯟꯅꯔꯒ ꯉꯥꯡꯅꯔꯨꯕ ꯄꯥꯝꯗꯦ ꯃꯄꯥ ꯃꯆꯥꯗꯨ ꯃꯌꯨꯝ ꯑꯗꯨꯗ ꯂꯦꯡꯗꯅ ꯃꯪꯒꯣꯜ ꯎꯈꯣꯛꯇꯦꯅ ꯑꯗꯨꯗ ꯉꯥꯗꯨꯅ ꯂꯩꯔꯤ ꯏꯃꯨꯡ ꯑꯁꯣꯝꯗꯅ ꯁꯣꯡꯗꯨ ꯑꯗꯨꯁꯨ ꯀꯞꯄꯣ ꯂꯥꯎꯕꯣ ꯈꯨꯜꯒꯤ ꯃꯤꯌꯥꯝ ꯑꯁꯤꯅ ꯇꯧꯔꯤꯕꯁꯤ ꯄꯦꯟꯗꯕꯅ ꯍꯦꯟꯃꯟꯈꯤꯕꯗ ꯃꯁꯥ ꯃꯊꯟꯇ ꯄꯪꯁꯥꯎꯗ ꯁꯥꯎꯅꯤ ꯃꯇꯝ ꯑꯁꯤꯃꯛꯇꯗꯅꯤ ꯂꯝꯄꯥꯛ ꯑꯗꯣꯝꯗ ꯂꯥꯎ ꯈꯣꯡꯗꯅ ꯂꯥꯡꯅꯔꯝꯕ ꯍꯔꯥꯎ ꯇꯌꯥꯝꯕ ꯐꯣꯡꯗꯣꯛꯅꯔꯝꯕ ꯃꯌꯥꯝ ꯑꯗꯣ ꯈꯨꯜꯂꯥꯛꯄ ꯁꯣꯡꯄꯥꯒꯤ ꯃꯌꯨꯝ ꯇꯝꯅ ꯑꯃꯨꯛ ꯀꯨꯞꯁꯤꯜꯂꯛꯂꯝꯃꯤ ꯑꯗꯨꯒ ꯈꯨꯜꯂꯥꯛꯄ ꯑꯩꯈꯣꯏꯅ ꯍꯥꯏꯕꯗ ꯂꯥꯛꯄꯤꯌꯨ ꯍꯥꯏꯕꯁꯨ ꯅꯍꯥꯛꯇꯤ ꯌꯥꯗ꯭ꯔꯦ ꯑꯗꯨꯕꯨ ꯍꯧꯖꯤꯛꯇꯤ ꯑꯩꯈꯣꯏ ꯃꯌꯥꯝꯅ ꯍꯥꯏꯕ ꯋꯥ ꯑꯃ ꯅꯍꯥꯛ ꯌꯥꯗꯕ ꯁꯨꯡꯌꯥ ꯌꯥꯔꯔꯣꯏ ꯃꯃꯥꯡꯒꯤ ꯃꯇꯝꯗ ꯑꯩꯈꯣꯏꯒꯤ ꯈꯨꯜ ꯑꯁꯤꯕꯨ ꯀꯣꯟꯕ ꯂꯥꯛꯏ ꯃꯍꯥꯛꯀꯤꯗꯃꯛ ꯑꯩꯈꯣꯏꯅ ꯃꯤꯇꯝ ꯑꯃ ꯁꯥꯗꯨꯅ ꯂꯥꯠꯈꯤꯕꯁꯨ ꯂꯩꯇꯦ ꯃꯍꯥꯛꯄꯨ ꯉꯁꯤꯗꯒꯤ ꯑꯩꯈꯣꯏꯅ ꯑꯃꯨꯛ ꯍꯟꯅ ꯅꯤꯡꯂꯛꯑꯣꯏ ꯑꯩꯈꯣꯏꯅ ꯑꯋꯥ ꯑꯅꯥ ꯇꯥꯔꯕ ꯀꯥꯟꯗ ꯃꯍꯥꯛꯅ ꯃꯇꯦꯡ ꯀꯔꯤꯃꯠꯇ ꯄꯥꯡꯕꯤꯔꯛꯄ ꯅꯠꯇꯦ ꯃꯗꯨꯒꯤ ꯃꯍꯨꯠꯇ ꯌꯥꯏ ꯇꯝꯕꯁꯤ ꯃꯁꯤ ꯑꯩꯈꯣꯏ ꯄꯨꯛꯆꯦꯜ ꯁꯦꯡꯅ ꯄꯨꯛꯅꯤꯡ ꯆꯪꯅ ꯅꯤꯡꯖꯔꯒꯅꯤ ꯃꯍꯥꯛꯀꯤ ꯑꯣꯏꯕ ꯃꯤꯇꯝ ꯑꯃꯗꯤ ꯂꯝꯄꯥꯛ ꯑꯗꯨꯒꯤ ꯃꯌꯥꯏ ꯆꯕꯨꯛꯇ ꯐꯖꯅ ꯁꯥꯗꯕ ꯌꯥꯔꯣꯏ ꯃꯁꯤ ꯃꯤꯌꯥꯝ ꯑꯩꯈꯣꯏꯅ ꯈꯟꯅꯕ ꯋꯥꯅꯤ ꯅꯍꯥꯛꯅ ꯀꯔꯤꯒꯨꯝꯕ ꯌꯥꯗꯕ ꯇꯥꯔꯕꯗꯤ ꯈꯨꯜꯒꯤ ꯃꯤꯌꯥꯝꯅ ꯈꯨꯜꯂꯥꯛꯄ ꯍꯣꯡꯗꯣꯛꯀꯅꯤ ꯃꯁꯤꯃꯗꯤ ꯅꯍꯥꯛ ꯀꯥꯎꯒꯅꯨꯀꯣ ꯂꯥꯛꯂꯤꯕ ꯈꯨꯟꯖꯥ ꯃꯤꯌꯥꯝ ꯑꯁꯤꯅꯁꯨ ꯉꯁꯤꯗꯤ ꯂꯥꯏ ꯑꯃ ꯌꯥꯎꯔꯤ ꯆꯣꯡꯄꯥꯒꯤ ꯃꯐꯝꯗ ꯏꯀꯥꯏ ꯈꯨꯝꯅꯕꯒ ꯄꯨꯡꯃꯥꯡ ꯃꯥꯡꯕ ꯃꯈꯩ ꯈꯨꯜꯂꯥꯛꯄꯅꯤ ꯍꯥꯏꯕꯗꯨ ꯀꯥꯎꯔꯗꯨꯅ ꯃꯈꯣꯏꯅ ꯉꯥꯡꯅꯤꯡꯕ ꯋꯥꯉꯥꯡ ꯁꯉꯥꯡ ꯀꯌꯥ ꯑꯗꯨ ꯐꯣꯡꯗꯣꯛꯂꯛꯂꯝꯃꯤ ꯆꯣꯡꯄꯥ ꯑꯗꯨꯁꯨ ꯉꯁꯥꯏꯗꯒꯤ ꯈꯨꯜꯂꯥꯛꯄꯒꯤ ꯐꯝ ꯑꯁꯤ ꯊꯥꯗꯣꯛꯆꯔꯒꯦ ꯍꯥꯏꯗꯅ ꯈꯜꯂꯒ ꯂꯩꯈꯤꯕꯅꯤ ꯇꯥꯟ ꯆꯞ ꯆꯥꯔꯤ ꯇꯤꯟꯕꯤꯔꯤꯕ ꯃꯌꯥꯝꯅ ꯍꯥꯏꯕꯗꯨ ꯑꯩ ꯌꯥꯖꯔꯤ ꯃꯤꯀꯨꯞ ꯑꯁꯤꯃꯛꯇꯗ ꯑꯩ ꯈꯨꯜꯂꯥꯛꯄꯒꯤ ꯐꯝ ꯑꯁꯤ ꯏꯁꯥꯅ ꯌꯥꯅ ꯊꯥꯗꯣꯛꯆꯔꯤ ꯈꯨꯜꯂꯥꯛꯄ ꯑꯃꯅ ꯍꯥꯏꯕꯗꯤ ꯏꯟꯗꯕ ꯈꯨꯜꯂꯥꯛꯄ ꯑꯃꯅ ꯍꯥꯏꯕ ꯋꯥꯗꯨ ꯃꯊꯨꯟ ꯃꯅꯥꯗ ꯍꯥꯞꯇꯕ ꯂꯝꯗꯝ ꯑꯁꯤꯗ ꯑꯩ ꯑꯃꯨꯛ ꯍꯟꯅ ꯂꯩꯅꯤꯡꯗꯦ ꯏꯄꯥ ꯏꯆꯥꯁꯨ ꯏꯀꯨꯏ ꯀꯨꯏꯗꯅ ꯈꯨꯜ ꯑꯁꯤ ꯊꯥꯗꯣꯛꯂꯝꯂꯒ ꯑꯇꯣꯞꯄ ꯃꯐꯝꯗ ꯑꯇꯣꯞꯄ ꯈꯨꯜ ꯑꯃꯗ ꯍꯣꯡꯈ꯭ꯔꯒꯅꯤ ꯅꯈꯣꯏ ꯅꯨꯡꯉꯥꯏꯅ ꯂꯩꯍꯧꯔꯣ ꯅꯨꯡꯇꯤ ꯅꯨꯃꯤꯠ ꯈꯨꯗꯤꯡꯒꯤ ꯑꯣꯏꯅ ꯁꯒꯣꯜ ꯊꯧꯕ ꯂꯥꯏ ꯌꯥꯏ ꯇꯝꯕꯗꯨ ꯌꯥꯈꯥꯏꯔꯒ ꯅꯈꯣꯏꯕꯨ ꯑꯃꯃꯝꯇꯪ ꯑꯣꯏꯅ ꯃꯉꯛ ꯀꯛꯂꯒ ꯍꯥꯠꯄ ꯑꯣꯏꯈꯤꯁꯅꯨ ꯑꯁꯨꯝꯅ ꯁꯥꯎꯅ ꯃꯤꯆꯩꯔꯛꯂꯝꯃꯤ ꯆꯣꯡꯄꯥꯒꯤ ꯋꯥꯗꯨ ꯇꯥꯕꯗ ꯇꯤꯜꯂꯤꯔꯤꯕ ꯈꯨꯟꯖꯥ ꯃꯤꯌꯥꯝ ꯑꯗꯨ ꯃꯍꯩ ꯐꯥꯊꯕ ꯉꯝꯗꯅ ꯄꯪꯁꯥꯎꯗ ꯁꯥꯎꯅꯔꯛꯂꯝꯃꯤ ꯆꯣꯊꯦꯅ ꯑꯃꯨꯛ ꯃꯈꯥ ꯇꯥꯔꯛꯏ ꯈꯨꯟꯖꯥ ꯃꯤꯌꯥꯝ ꯀꯔꯤꯒꯤꯅꯣ ꯅꯈꯣꯏꯅ ꯑꯗꯨꯛ ꯌꯥꯝꯅ ꯀꯨꯛ ꯌꯥꯎꯗ꯭ꯔꯤꯕꯗꯣ ꯁꯒꯣꯜ ꯊꯧꯕ ꯂꯥꯏ ꯌꯥꯏ ꯇꯝꯕꯗꯨꯅ ꯉꯔꯥꯡ ꯁꯥꯐꯣꯡꯂꯛꯂꯒ ꯄꯥꯃꯨꯡ ꯃꯔꯤ ꯄꯥꯟꯕꯗꯨꯒꯤ ꯂꯨꯆꯤꯡꯕꯗꯨ ꯍꯥꯠꯈ꯭ꯔꯤꯕꯗꯣ ꯑꯩꯈꯣꯏꯕꯨ ꯅꯨꯡꯁꯤꯕꯒꯤ ꯅꯠꯇꯦ ꯃꯉꯣꯟꯗ ꯑꯌꯦꯠ ꯑꯄꯟ ꯃꯨꯛꯆꯅꯕ ꯂꯝꯆꯠ ꯆꯠꯂꯛꯄꯒꯤ ꯃꯍꯥꯛ ꯁꯥꯐꯣꯡꯂꯛꯈꯤꯕꯅꯤ ꯃꯗꯨꯕꯨ ꯀꯔꯤꯅꯣ ꯑꯉꯥꯡ ꯃꯆꯥ ꯑꯃꯒꯨꯝꯅ ꯅꯈꯣꯏꯅ ꯋꯥꯈꯜ ꯑꯗꯨ ꯇꯅꯧꯔꯤꯕ ꯍꯥꯏꯖꯔꯤꯕꯁꯤꯅꯤ ꯃꯇꯨꯡꯗ ꯏꯄꯥ ꯏꯆꯥꯒꯤ ꯌꯥꯔꯛꯇ ꯄꯣꯞ ꯂꯥꯎꯅ ꯇꯥꯔꯛꯀꯅꯤꯀꯣ ꯃꯈꯣꯏꯅ ꯐꯅ ꯍꯥꯏꯔꯕꯁꯨ ꯈꯨꯟꯒꯤ ꯃꯤꯌꯥꯝꯁꯤꯡ ꯑꯗꯨ ꯇꯥꯗꯦ ꯈꯨꯜꯂꯥꯛꯄ ꯑꯃ ꯉꯁꯤꯒꯤ ꯅꯨꯃꯤꯠꯇ ꯁꯪꯒꯥꯔꯒꯅꯤ ꯈꯨꯜꯂꯥꯛꯄ ꯑꯃ ꯍꯥꯞꯂꯒꯅꯤ ꯍꯥꯏꯗꯅ ꯃꯍꯩ ꯎꯔꯥꯎ ꯊꯔꯥꯎꯗꯨꯅ ꯊꯣꯛꯈ꯭ꯔꯤ ꯃꯄꯥ ꯃꯆꯥꯅ ꯍꯥꯏꯕ ꯋꯥꯗꯨ ꯀꯔꯤꯃꯠꯇ ꯊꯥꯖꯕꯤꯔꯝꯗꯦ ꯃꯃꯥꯡꯒꯤ ꯃꯇꯝꯗ ꯄꯨꯀꯣꯛ ꯑꯣꯏꯅ ꯂꯩꯔꯝꯕ ꯊꯥꯏꯃꯩ ꯑꯗꯨꯗꯤ ꯃꯌꯥꯝ ꯑꯗꯨꯒꯤ ꯃꯔꯛꯇ ꯌꯥꯎꯕ ꯅꯠꯇꯦ ꯃꯍꯥꯛꯀꯤ ꯃꯌꯨꯝꯗ ꯃꯍꯥꯛꯀꯤ ꯇꯧꯒꯗꯕ ꯊꯕꯛ ꯏꯪꯈꯥꯡꯁꯤꯡ ꯑꯗꯨ ꯇꯧꯔꯒ ꯂꯩꯖꯔꯤꯕꯅꯤ ꯃꯌꯥꯝ ꯑꯗꯨꯅ ꯍꯣꯕꯤ ꯈꯨꯜꯒꯤ ꯂꯝꯄꯥꯛ ꯑꯗꯣꯝꯗ ꯂꯥꯡꯉꯦ ꯍꯥꯏꯕꯒꯤ ꯄꯥꯎꯁꯨ ꯃꯍꯥꯛ ꯇꯥꯔꯕꯅꯤ ꯍꯧꯖꯤꯛ ꯈꯛꯇꯗ ꯃꯍꯥꯛ ꯑꯗꯨ ꯈꯨꯜꯂꯥꯛꯄ ꯆꯣꯡꯄꯥꯒꯤ ꯃꯌꯨꯝ ꯇꯝꯅ ꯂꯥꯛꯑꯝꯃꯤ ꯈꯨꯜꯂꯥꯛꯄꯒꯤ ꯃꯐꯝꯗ ꯄꯨꯛꯃꯦꯟ ꯄꯥꯎꯃꯤꯟꯅꯗꯨꯅ ꯋꯥꯔꯤ ꯋꯥꯇꯥꯏ ꯀꯌꯥꯁꯨ ꯁꯥꯔꯝꯃꯤ ꯊꯥꯏꯃꯩꯅ ꯈꯨꯜꯂꯥꯛꯄ ꯑꯩꯁꯨ ꯍꯟꯗꯛ ꯃꯔꯛꯁꯤ ꯏꯃꯥ ꯅꯨꯄꯥꯗꯨ ꯃꯁꯥ ꯀꯟꯅ ꯉꯝꯂꯨꯗꯕꯗꯒꯤ ꯂꯥꯛꯄ ꯉꯝꯗ꯭ꯔꯤ ꯍꯧꯖꯤꯛꯄꯨꯗꯤ ꯃꯍꯥꯛ ꯍꯧꯒꯠ ꯀꯥꯈꯠꯇꯅ ꯆꯠꯄꯗꯤ ꯉꯝꯂꯤ ꯄꯨꯡꯐꯥ ꯐꯔꯕꯒꯨꯝꯕꯅꯤ ꯉꯁꯤ ꯂꯥꯛꯆꯔꯤꯕꯁꯤ ꯈꯨꯜꯒꯤ ꯃꯤꯌꯥꯝ ꯑꯁꯤꯅ ꯇꯧꯔꯤꯕ ꯂꯦꯞꯂꯤꯕ ꯈꯣꯡꯐꯝ ꯑꯁꯤ ꯑꯔꯥꯟꯕꯅꯤ ꯍꯥꯏꯕꯗꯤ ꯑꯩ ꯈꯪꯏ ꯑꯗꯨꯕꯨ ꯑꯉꯛꯄꯗꯤ
ꯃꯈꯣꯏꯅ ꯀꯔꯤꯒꯤꯅꯣ ꯁꯨꯡꯗ꯭ꯔꯤꯕ ꯃꯁꯤꯃꯨꯛ ꯉꯛꯄ ꯑꯩ ꯑꯅꯤ ꯁꯨꯗ꯭ꯔꯤ ꯇꯁꯦꯡꯅ ꯍꯥꯏꯔꯕꯗꯤ ꯇꯝꯌꯥꯊꯦꯜ ꯈꯨꯜ ꯑꯁꯤꯗ ꯂꯩꯔꯤꯕ ꯈꯨꯟꯖꯥ ꯃꯤꯌꯥꯝ ꯑꯁꯤꯅ ꯌꯥꯏ ꯇꯝꯕꯗꯨꯅ ꯃꯈꯣꯏꯕꯨ ꯊꯋꯥꯏ ꯀꯟꯕꯤꯔꯕꯅꯤ ꯃꯈꯣꯏꯕꯨ ꯑꯃꯨꯛ ꯍꯟꯅ ꯄꯣꯛꯄꯤꯔꯕꯅꯤ ꯌꯥꯏ ꯇꯝꯕꯗꯨ ꯃꯈꯣꯏꯅ ꯅꯤꯡꯂꯒꯅꯤ ꯏꯁꯣꯔꯃꯛꯅꯤ ꯈꯟꯅ ꯂꯥꯠꯆꯔꯒꯅꯤ ꯍꯥꯏꯗꯨꯅ ꯆꯞ ꯌꯨꯡꯅ ꯈꯟꯈ꯭ꯔꯤ ꯃꯈꯣꯏ ꯑꯇꯩꯅ ꯉꯥꯡꯂꯨꯕꯁꯤꯡ ꯑꯗꯣ ꯅꯨꯡꯗ ꯏꯁꯤꯡ ꯆꯥꯏꯕꯒꯨꯝ ꯊꯣꯛꯂꯤ ꯀꯔꯤꯃꯇ ꯀꯥꯟꯅꯕ ꯅꯠꯇꯦ ꯃꯇꯝ ꯑꯁꯤꯃꯛꯇꯗ ꯅꯥꯀꯜ ꯑꯃꯔꯣꯝꯗꯅ ꯀꯝꯗꯧꯔꯤ ꯇꯣꯂꯦꯟꯒꯤ ꯃꯈꯨꯜ ꯁꯅꯥꯈꯣꯜꯗꯅꯤ ꯇꯣꯂꯦꯟ ꯑꯗꯨ ꯃꯪꯒꯣꯜ ꯑꯗꯨꯗ ꯐꯛꯁꯥꯡ ꯊꯥꯔꯒ ꯍꯤꯞꯄꯤ ꯃꯁꯥꯗꯨ ꯁꯣꯔ ꯁꯤꯐꯤꯠ ꯁꯤꯐꯤꯠ ꯍꯣꯜꯂꯤ ꯑꯁꯣꯛꯊꯕ ꯑꯋꯥꯕꯗꯨꯗꯤ ꯍꯧꯖꯤꯛ ꯐꯥꯎꯕ ꯄꯣꯛꯄ ꯅꯠꯇ꯭ꯔꯤ ꯑꯍꯤꯡꯒꯤ ꯃꯇꯝꯗꯤ ꯃꯍꯥꯛꯇꯤ ꯇꯨꯝꯕ ꯌꯥꯗꯅ ꯑꯗꯨꯃꯛ ꯂꯦꯜꯂꯕꯅꯤ ꯃꯁꯥ ꯁꯌꯦꯡ ꯁꯌꯥꯗꯨ ꯄꯣꯡꯊꯤꯟ ꯊꯤꯟꯗꯣꯛꯂꯤ ꯑꯃꯨꯛꯁꯨ ꯅꯣꯡꯁꯥꯕ ꯆꯤꯡꯂꯥꯏ ꯑꯗꯨꯒꯤ ꯈꯟꯕꯗ ꯌꯥꯝꯅ ꯅꯨꯡꯉꯥꯏꯖꯔꯝꯂꯤ ꯆꯥꯎꯔꯕ ꯍꯪꯉꯣꯏ ꯑꯁꯥꯡꯕꯗꯨꯅ ꯃꯕꯨꯛ ꯅꯨꯡ ꯑꯗꯨꯗ ꯅꯣꯡꯁꯥꯕ ꯆꯤꯡꯂꯥꯏꯕꯨ ꯆꯤꯡꯁꯤꯟꯈꯤꯕꯗꯣ ꯃꯗꯨꯗ ꯃꯃꯤꯠ ꯑꯗꯨꯗ ꯁꯪꯁꯪꯅ ꯎꯠꯇꯨꯅꯇ ꯂꯩꯔꯤ ꯃꯆꯤꯟꯖꯥꯛ ꯑꯣꯏꯔꯝꯂꯒꯅꯤ ꯃꯆꯤꯟꯖꯥꯛ ꯑꯣꯏꯔꯝꯂꯒꯅꯤ ꯍꯥꯏꯗꯅ ꯑꯃꯨꯛꯁꯨ ꯈꯜꯂꯤ ꯂꯩꯀꯥꯏ ꯈꯨꯜꯒꯤ ꯃꯤꯌꯥꯝꯁꯤꯡ ꯑꯗꯨ ꯂꯥꯛꯇꯨꯅ ꯇꯣꯂꯦꯟꯕꯨ ꯊꯦꯝꯖꯤꯟꯖꯔꯤ ꯑꯗꯨꯕꯨ ꯇꯣꯂꯦꯟ ꯐꯅ ꯀꯟꯅ ꯃꯤꯑꯣꯏꯁꯤꯡ ꯑꯗꯨꯅ ꯊꯦꯝꯂꯕꯁꯨ ꯃꯍꯥꯛꯀꯤ ꯋꯥꯈꯜ ꯑꯗꯨꯗꯤ ꯏꯪꯊꯧ ꯍꯥꯏꯕ ꯌꯥꯔꯝꯗꯦ ꯉꯥꯏꯍꯥꯛꯀꯤ ꯃꯇꯨꯡ ꯑꯃꯨꯔꯦꯡ ꯑꯗꯨꯁꯨ ꯇꯣꯂꯦꯟꯒꯤ ꯑꯅꯥꯕ ꯍꯪꯕ ꯑꯣꯏꯅ ꯂꯥꯛꯑꯝꯃꯤ ꯃꯍꯥꯛꯇꯤ ꯇꯁꯦꯡꯅ ꯇꯣꯂꯦꯟ ꯍꯣꯏꯒꯤ ꯃꯌꯨꯝ ꯑꯁꯤ ꯆꯪꯅꯤꯡꯗ꯭ꯔꯕꯅꯤ ꯌꯦꯅꯈꯥꯗ ꯂꯩꯔꯤꯕ ꯁꯦꯟꯖꯤꯡꯒꯤ ꯀꯣꯟꯌꯥꯏꯗꯨꯅ ꯃꯍꯥꯛꯀꯤ ꯃꯁꯥ ꯑꯁꯤꯗ ꯏꯊꯤꯜ ꯑꯃ ꯇꯠꯇꯅ ꯄꯤ ꯌꯦꯛꯅꯕ ꯑꯃꯒꯨꯝꯅ ꯃꯁꯥꯗꯁꯨ ꯇꯣꯏꯅ ꯐꯥꯎꯍꯜꯂꯤ ꯑꯃꯨꯔꯦꯡ ꯑꯗꯨ ꯄꯔꯞ ꯄꯔꯞ ꯆꯪꯁꯤꯜꯂꯒ ꯐꯤꯗꯥ ꯊꯥꯔꯤꯕꯗꯨꯗ ꯐꯝꯃꯤ ꯑꯗꯨꯒ ꯏꯕꯨꯡꯉꯣ ꯇꯣꯂꯦꯟ ꯅꯍꯥꯛꯀꯤ ꯅꯁꯥꯗꯨꯕꯨ ꯈꯔ ꯐꯔꯕ꯭ꯔꯥ ꯅꯇꯩꯃ ꯑꯩꯍꯥꯛꯅ ꯂꯥꯛꯂꯤꯕꯁꯤ ꯑꯔꯨꯕ ꯋꯥ ꯑꯃ ꯇꯥꯟꯅꯁꯤ ꯍꯥꯏꯗꯨꯅ ꯂꯥꯛꯂꯤꯕꯅꯤ ꯅꯈꯣꯏꯒꯤ ꯌꯨꯝ ꯑꯁꯤꯗ ꯑꯩ ꯇꯁꯦꯡꯅ ꯆꯪꯅꯤꯡꯗ꯭ꯔꯕꯅꯤ ꯃꯔꯝ ꯑꯗꯨꯗꯤ ꯅꯍꯥꯛꯅ ꯈꯪꯂꯤꯕꯗꯨ ꯃꯉꯥꯏ ꯅꯁꯥꯗꯨ ꯈꯔ ꯐꯔꯕꯗꯤ ꯋꯥ ꯑꯀꯨꯞꯄꯁꯤ ꯇꯥꯟꯅꯁꯤꯗꯣ ꯇꯣꯂꯦꯟꯗꯤ ꯈꯪꯂꯤ ꯑꯃꯨꯔꯦꯡꯅ ꯍꯥꯏꯅꯤꯡꯂꯤꯕ ꯋꯥ ꯑꯗꯨ ꯃꯈꯣꯏꯒꯤ ꯃꯈꯥ ꯊꯪꯕ ꯌꯦꯅꯈꯥꯗ ꯂꯩꯔꯤꯕ ꯁꯦꯟꯖꯤꯡꯒꯤ ꯀꯣꯟꯌꯥꯏ ꯑꯁꯤ ꯀꯔꯝꯅ ꯃꯥꯡꯍꯟꯒꯗꯕꯅꯣ ꯎꯠꯀꯨꯝꯅ ꯇꯨꯝꯍꯟꯒꯗꯕꯅꯣ ꯍꯥꯏꯕꯗꯨ ꯃꯗꯨꯒꯤ ꯋꯥꯔꯝꯗꯨꯅꯤ ꯇꯣꯂꯦꯟ ꯏꯇꯩꯃ ꯑꯩ ꯁꯌꯦꯡ ꯁꯌꯥꯁꯤ ꯄꯨꯡꯁꯤꯛ ꯁꯤꯛꯂꯤ ꯑꯩꯒꯤꯅꯤ ꯍꯥꯏꯗꯅ ꯃꯇꯝ ꯀꯨꯏꯅ ꯊꯧꯒꯜ ꯇꯧꯖꯔꯝꯕ ꯅꯣꯡꯁꯥꯕ ꯆꯤꯡꯂꯥꯏ ꯑꯗꯨꯁꯨ ꯃꯊꯣꯡ ꯃꯔꯝ ꯈꯪꯗꯕ ꯄꯥꯠꯇꯒꯤ ꯍꯪꯉꯣꯏ ꯑꯁꯥꯡꯕ ꯑꯃ ꯐꯥꯎꯒꯠꯂꯛꯇꯨꯅ ꯃꯍꯥꯛꯀꯤ ꯃꯔꯩ ꯑꯗꯨꯅ ꯃꯈꯣꯡ ꯑꯅꯤꯃꯛꯇꯨ ꯌꯦꯠꯁꯤꯜꯂꯒ ꯆꯤꯡꯁꯤꯟꯈ꯭ꯔꯦ ꯑꯉꯛꯄꯒꯤ ꯃꯇꯧꯅꯤ ꯑꯩꯅ ꯊꯣꯛꯍꯟꯈꯤꯕ ꯉꯥꯛꯇꯅꯤ ꯃꯥꯂꯦꯝ ꯇꯥꯏꯕꯪ ꯄꯥꯜ ꯑꯁꯤꯕꯨ ꯑꯩꯅ ꯑꯁꯥꯎꯕꯗꯨ ꯐꯥꯊꯕ ꯉꯝꯗꯕꯗꯒꯤ ꯃꯊꯛ ꯃꯈꯥꯗ ꯑꯣꯜꯂꯛꯄꯗꯒꯤ ꯂꯣꯏꯅꯃꯛ ꯁꯥꯊꯣꯛꯂꯛꯂꯤꯕꯅꯤ ꯃꯃꯥꯡꯒꯤ ꯃꯇꯝꯒ ꯍꯥꯏꯔꯨꯔꯕꯗꯤ ꯊꯣꯛꯂꯤꯕ ꯇꯧꯔꯤꯕ ꯄꯨꯝꯅꯃꯛꯁꯤ ꯃꯥꯂꯦꯝ ꯇꯥꯏꯕꯪ ꯄꯥꯜ ꯑꯁꯤꯒꯤ ꯅꯠꯇꯦ ꯈꯣꯏꯌꯨꯝ ꯂꯥꯏꯔꯝꯂꯦꯟꯒꯤ ꯉꯥꯛꯇꯅꯤ ꯑꯃꯥꯏꯕꯤ ꯑꯃꯨꯔꯦꯡ ꯑꯗꯨ ꯅꯣꯛꯐꯦꯠ ꯇꯧꯔꯒ ꯆꯨꯝꯃꯤ ꯏꯕꯨꯡꯉꯣ ꯅꯍꯥꯛꯅ ꯍꯥꯏꯔꯤꯕꯗꯣ ꯅꯇꯩꯃꯁꯨ ꯋꯥ ꯑꯃ ꯍꯥꯏꯒꯦ ꯅꯪꯅ ꯈꯪꯗꯕ ꯑꯃ ꯂꯩꯔꯤ ꯅꯍꯥꯛꯅ ꯃꯥꯂꯦꯝ ꯇꯥꯏꯕꯪ ꯄꯥꯜ ꯑꯁꯤꯕꯨ ꯃꯁꯨꯡ ꯇꯔꯦꯠ ꯇꯔꯥ ꯊꯣꯛꯅ ꯊꯨꯒꯥꯏꯈꯤꯕꯗꯨꯅ ꯃꯔꯝ ꯑꯣꯏ ꯈꯣꯏꯌꯨꯝ ꯂꯥꯏꯒ ꯂꯥꯏꯔꯝꯂꯦꯟꯒꯁꯤꯁꯨ ꯐꯖꯅ ꯑꯣꯠꯅꯔꯕꯅꯤ ꯃꯦꯟꯃꯥꯟ ꯇꯥꯟꯅꯗ꯭ꯔꯕꯅꯤ ꯈꯣꯏꯌꯨꯝ ꯂꯥꯏꯔꯝꯂꯦꯟꯗꯁꯨ ꯇꯥꯏꯕꯪ ꯃꯤꯑꯣꯏꯕ ꯑꯩꯈꯣꯏꯒꯤ ꯂꯝ ꯑꯁꯤ ꯄꯥꯏꯗꯨꯅ ꯂꯩꯔꯤꯕꯅꯤ ꯑꯗꯨꯒ ꯃꯈꯣꯏꯒꯤ ꯂꯥꯏꯔꯝꯂꯦꯟꯗ ꯂꯩꯕ ꯋꯥꯌꯣꯡ ꯆꯥꯗ꯭ꯔꯕ ꯁꯥꯊꯤ ꯁꯥꯊꯤꯔꯕ ꯃꯐꯝ ꯀꯌꯥ ꯑꯃꯁꯨ ꯃꯤꯔꯝꯂꯦꯟ ꯑꯁꯤꯗ ꯂꯥꯛꯇꯨꯅ ꯑꯩꯈꯣꯏꯒꯤ ꯈꯨꯜꯒꯤ ꯑꯀꯣꯏꯕꯗ ꯂꯩꯔꯤꯕꯁꯤꯅꯤ ꯃꯁꯤ ꯈꯪꯅ ꯅꯍꯥꯛꯁꯨ ꯀꯨꯞꯅ ꯆꯠꯀꯗꯕꯅꯤꯀꯣ ꯇꯣꯂꯦꯅ ꯑꯗꯣ ꯏꯇꯩꯃ ꯑꯩꯈꯣꯏꯒꯤ ꯃꯈꯥ ꯊꯪꯕꯗ ꯂꯩꯔꯤꯕ ꯁꯦꯟꯖꯤꯡꯒꯤ ꯀꯣꯟꯌꯥꯏ ꯑꯁꯤ ꯃꯁꯤ ꯀꯔꯝꯅ ꯃꯥꯡꯍꯟꯒꯗꯕꯅꯣ ꯃꯁꯤ ꯊꯨꯅ ꯃꯥꯡꯍꯟꯍꯧꯗ꯭ꯔꯕꯗꯤ ꯑꯀꯥꯏꯕ ꯀꯌꯥ ꯂꯥꯛꯀꯗꯧꯔꯤ ꯇꯨꯡꯒꯤ ꯄꯨꯟꯁꯤꯗ ꯑꯃꯨꯔꯦꯡꯅ ꯏꯕꯨꯡꯉꯣ ꯑꯗꯨꯒꯤꯗꯃꯛꯅꯤ ꯑꯩꯅ ꯍꯥꯏꯒꯦ ꯂꯥꯛꯂꯤꯕꯁꯤ ꯅꯪꯅ ꯀꯔꯤꯒꯨꯝꯕ ꯁꯦꯟꯖꯤꯡꯒꯤ ꯀꯣꯟꯌꯥꯏ ꯑꯁꯤ ꯃꯥꯡꯍꯟꯒꯦ ꯍꯥꯏꯔꯕꯗꯤ ꯊꯥꯡꯖ ꯇꯔꯦꯠꯂꯛꯇ ꯅꯍꯥꯛꯅ ꯑꯀꯟꯕ ꯂꯥꯏꯅꯤꯡ ꯑꯃꯗꯤ ꯂꯥꯏꯅꯤꯡ ꯄꯔꯩ ꯆꯦꯟꯅꯤꯡꯗꯕꯗꯤ ꯌꯥꯔꯣꯏꯗꯧꯔꯤ ꯇꯣꯂꯦꯟ ꯏꯪꯉꯥꯡꯉꯛꯅ ꯏꯇꯩꯃꯅ ꯍꯥꯏꯔꯤꯕꯁꯤꯕꯨ ꯀꯔꯤ ꯂꯥꯏꯕꯨ ꯑꯩꯅ ꯅꯤꯡꯒꯗꯕꯅꯣ ꯊꯧꯖꯥꯜ ꯂꯥꯟꯕꯨ ꯄꯨꯕꯤꯍꯟꯒꯗꯕꯅꯣ ꯑꯃꯨꯔꯦꯡꯅ ꯑꯇꯩ ꯂꯥꯏ ꯅꯠꯇꯦꯅꯦ ꯏꯕꯨꯡꯉꯣ ꯃꯃꯥꯡꯒꯤ ꯃꯇꯝꯗ ꯅꯍꯥꯛꯅꯁꯨ ꯐꯤꯖꯪ ꯇꯔꯦꯠꯅ ꯈꯟꯗꯨꯅ ꯅꯨꯃꯤꯠ ꯁꯤꯡꯕꯝ ꯇꯔꯦꯠꯅꯤ ꯁꯨꯝꯅ ꯆꯥꯗ ꯊꯛꯇꯨꯅ ꯅꯤꯡꯈꯤꯕ ꯑꯗꯨꯕꯨ ꯅꯍꯥꯛꯀꯤ ꯈꯨꯖꯤꯜ ꯈꯨꯅꯥꯟꯗꯨ ꯁꯣꯏꯕꯗꯒꯤ ꯅꯪꯉꯣꯟꯗ ꯃꯤꯆꯩ ꯑꯌꯥꯛꯄ ꯑꯃ ꯆꯩꯈꯤꯕ ꯅꯈꯣꯏꯒꯤ ꯏꯪꯈꯣꯜ ꯑꯁꯤꯕꯨ ꯀꯣꯜꯂꯤꯕ ꯂꯥꯏ ꯏꯕꯨꯙꯧ ꯄꯥꯈꯪꯕꯒꯤ ꯃꯐꯝꯗ ꯅꯤꯖꯒꯗꯕꯅꯤ ꯃꯗꯨꯗ ꯅꯍꯥꯛꯀꯤ ꯂꯝꯕꯤ ꯑꯗꯨ ꯇꯔꯥꯏ ꯇꯔꯥꯏꯅ ꯃꯍꯥꯛꯅꯁꯨ ꯇꯥꯛꯄꯤꯔꯛꯀꯅꯤ ꯃꯗꯨ ꯅꯠꯇ꯭ꯔꯕꯗꯤ ꯑꯇꯣꯞꯄ ꯂꯝꯕꯤꯗꯤ ꯑꯃꯠꯇ ꯂꯩꯇꯦꯗꯣ ꯉꯥꯏꯍꯥꯛꯇꯪꯒꯤ ꯇꯣꯂꯦꯟ ꯑꯗꯣ ꯋꯥꯈꯜ ꯃꯨꯟꯅ ꯇꯧꯏ ꯃꯃꯥꯡꯒꯤ ꯃꯇꯝꯗ ꯃꯍꯥꯛ ꯑꯁꯤ ꯏꯕꯨꯙꯧ ꯄꯥꯈꯪꯕꯒꯤ ꯅꯨꯃꯤꯠ ꯁꯤꯡꯕꯝ ꯇꯔꯦꯠꯅꯤ ꯁꯨꯝꯅ ꯂꯥꯏ ꯅꯤꯡꯕꯗ ꯃꯍꯥꯛꯅ ꯁꯣꯏꯔꯨꯕꯗꯒꯤ ꯁꯤꯕ ꯑꯣꯏꯔꯣ ꯍꯥꯏꯗꯨꯅ ꯑꯁꯨꯛ ꯈꯜꯂꯕ ꯃꯤꯆꯩ ꯑꯗꯨ ꯆꯩꯈꯤꯕꯅꯤ ꯍꯟꯗꯛ ꯑꯃꯨꯛ ꯇꯧꯔꯨꯔꯒꯅ ꯀꯔꯤꯒꯨꯝꯕ ꯁꯣꯏꯔꯕꯗꯤ ꯃꯍꯥꯛ ꯑꯁꯤ ꯀꯔꯝꯅ ꯇꯧꯒꯅꯤ ꯃꯍꯥꯛꯀꯤ ꯄꯨꯟꯁꯤ ꯆꯦꯡꯖꯦꯜ ꯑꯁꯤꯅ ꯇꯨꯡꯗ ꯀꯔꯤ ꯑꯣꯏꯔꯛꯀꯗꯕꯅꯣ ꯍꯥꯏꯕꯗꯨ ꯈꯟꯖꯥꯟꯅꯔꯒ ꯂꯩꯔꯤ ꯑꯃꯨꯔꯦꯡꯅ ꯏꯕꯨꯡꯉꯣ ꯇꯣꯂꯦꯟ ꯃꯇꯝꯁꯤ ꯂꯩꯇ꯭ꯔꯤ ꯑꯩꯁꯨ ꯆꯠꯅꯕ ꯇꯧꯔꯒꯦ ꯅꯈꯣꯏ ꯌꯨꯝ ꯑꯁꯤꯗ ꯑꯩ ꯀꯨꯏꯅ ꯂꯩꯕ ꯌꯥꯗꯦ ꯑꯗꯣ ꯏꯕꯨꯡꯉꯣ ꯃꯨꯟꯅ ꯈꯜꯂꯨ ꯑꯗꯨ ꯅꯠꯇ꯭ꯔꯕꯗꯤ ꯑꯇꯩ ꯑꯇꯣꯞꯄ ꯎꯄꯥꯏ ꯑꯃꯠꯇ ꯂꯩꯇꯦ ꯊꯥꯡꯖ ꯇꯔꯦꯠ ꯈꯛꯇꯅꯤ ꯅꯍꯥꯛꯅ ꯆꯥꯗ ꯊꯛꯇꯅ ꯅꯨꯃꯤꯠ ꯆꯨꯞꯄꯗꯨ ꯅꯤꯡꯒꯗꯕ ꯑꯇꯩ ꯅꯨꯃꯤꯠꯇꯗꯤ ꯅꯍꯥꯛ ꯍꯥꯟꯅꯒꯨꯝꯅ ꯑꯗꯨꯃꯛ ꯄꯨꯟꯁꯤ ꯃꯔꯦꯟꯗ ꯂꯩꯕ ꯌꯥꯒꯅꯤ ꯊꯥꯡꯖ ꯇꯔꯦꯠꯂꯛ ꯊꯪꯅ ꯊꯪꯅꯅ ꯏꯁꯤꯡ ꯃꯔꯤꯛ ꯑꯃꯠꯇ ꯌꯧꯅ ꯇꯥꯕ ꯌꯥꯔꯣꯏ ꯑꯩ ꯆꯠꯂꯦꯀꯣ
Masi hana tauko aduga matung tabada aiga amuk tarasi wahai kya do hairam laga amurenga do tolen hoi gi makha thangmena khadum de lairiba senjingi koni ayuda phalap ki ni yengum laga tongal tamna sentokri tolen su kari tawgara badu amureng na hairam ni wasi masada tayang tasoi oibu oigadro karigam oidrakana karam amuk tawba khaidana kanjana regalai kori isi mahang su takpiram labanina sirabasu si sanglabasu sang yai tarit asi ay ni utkum na tumnamang gini haidra sa iyo wasak lurabanina masi tawda magsungya mag iyadabani